ꯑꯍꯥꯟꯕꯗ ꯃꯔꯨꯑꯣꯏꯕ ꯄꯥꯎ꯫ NSCN-IMꯅ KNABꯒꯤ ꯀꯗꯔ ꯃꯔꯤ ꯍꯥꯠꯈ꯭ꯔꯦ꯫ ꯑꯦꯌꯥꯔꯄꯣꯔꯠꯀꯤ ꯑꯅꯧꯕ ꯇꯔꯃꯤꯅꯦꯜ ꯕꯤꯜꯗꯤꯡ ꯁꯦꯝꯒꯠꯄꯒꯤ ꯊꯕꯛꯁꯤꯡ ꯆꯤꯐ ꯃꯤꯅꯤꯁꯇꯔꯅ ꯌꯦꯡꯁꯤꯟꯈ꯭ꯔꯦ꯫ ꯑꯀꯛꯅꯕ ꯃꯇꯝꯒꯤ ꯃꯅꯨꯡꯗ NIAꯅ ꯊꯤꯒꯠꯄꯒꯤ ꯊꯕꯛ ꯆꯠꯊꯅꯅꯕ MLA RK ꯏꯃꯨꯅ ꯑꯃꯤꯠ ꯁꯥꯍꯗ ꯇꯛꯁꯤꯟꯈ꯭ꯔꯦ꯫ ꯃꯅꯤꯄꯨꯔꯗ ꯄ꯭ꯔꯤ ꯁꯦꯟꯁꯁ ꯏꯂꯦꯛꯇꯣꯔꯦꯜ ꯔꯤꯐꯣꯔꯝ ꯇꯧꯅꯅꯕꯁꯨ ꯌꯨꯅꯤꯌꯟ ꯍꯣꯝ ꯃꯤꯅꯤꯁꯇꯔꯗ ꯇꯛꯁꯤꯟꯈ꯭ꯔꯦ ꯍꯥꯏꯔꯤ꯫ NRC update ꯇꯧꯔꯕ ꯃꯇꯨꯡ ꯁꯦꯟꯁꯁ ꯄꯥꯡꯊꯣꯛꯍꯟꯅꯅꯕ ꯀꯣꯔꯠꯇ ꯋꯥꯀꯠꯂꯒꯅꯤ ꯍꯥꯏꯅ ꯂꯨꯞ 14ꯅ ꯐꯣꯡꯗꯣꯔꯛꯂꯤ꯫ ꯊꯥꯡꯃꯩꯕꯟ ꯆꯩꯔꯥꯎ ꯆꯤꯡꯗ ꯂꯩꯕ ꯑꯊꯧꯕꯁꯤꯡꯒꯤ ꯈꯨꯕꯝꯗ ꯃꯤꯌꯥꯝꯅ ꯍꯩꯀꯠ ꯂꯩꯀꯠ ꯇꯝꯈ꯭ꯔꯦ꯫ ꯉꯁꯤ ꯇꯝꯄꯥꯛꯀꯤ ꯗꯤꯁꯇ꯭ꯔꯤꯛ ꯃꯉꯥꯗ ꯑꯌꯨꯛ ꯄꯨꯡ 5ꯗꯒꯤ ꯅꯨꯡꯊꯤꯜ ꯄꯨꯡ 5 ꯐꯥꯎꯕ ꯀꯥꯔꯐ꯭ꯌꯨ ꯀꯣꯝꯊꯣꯛꯂꯤ꯫ ꯒꯧꯔ ꯆꯩꯔꯥꯎꯕꯒꯤ ꯌꯥꯏꯐ ꯄꯥꯎꯖꯦꯜ ꯄꯤꯔꯛꯂꯤ꯫ ꯌꯦꯜꯍꯧꯃꯤꯁꯤꯡꯒꯤ ꯑꯥꯏꯗꯦꯟꯇꯤꯇꯤ, ꯗꯤꯒꯅꯤꯇꯤ ꯑꯃꯗꯤ ꯍꯛꯄꯨ ꯀꯩꯗꯧꯅꯨꯡꯗ ꯁꯦꯂꯦꯟꯗꯔ ꯇꯧꯔꯣꯏ ꯍꯥꯏꯅ KCPꯅ ꯐꯣꯡꯗꯣꯛꯈ꯭ꯔꯦ꯫ ꯃꯤꯑꯣꯠ ꯃꯤꯅꯩ ꯃꯤꯍꯥꯠ ꯃꯤꯄꯨꯟ ꯂꯩꯕ ꯂꯝꯗꯝꯗ ꯄꯤꯁ ꯀꯩꯗꯧꯅꯨꯡꯗ ꯂꯩꯔꯣꯏ ꯍꯥꯏꯅ KCP ꯑꯄꯨꯟꯕꯅ ꯐꯣꯡꯗꯣꯔꯛꯂꯤ꯫ KCPꯒꯤ 46ꯁꯨꯕ ꯃꯄꯣꯛ ꯀꯨꯝꯑꯣꯟꯅ ꯂꯥꯛꯄꯗ ꯁꯦꯟꯇ꯭ꯔꯦꯜ ꯀꯃꯤꯇꯤꯅ ꯃꯤꯌꯥꯝꯗ ꯌꯥꯏꯐ ꯄꯥꯎꯖꯦꯜ ꯄꯤꯔꯛꯂꯤ꯫ ꯑꯃꯗꯤ ꯇ꯭ꯔꯣꯡꯂꯥꯎꯕꯤ ꯃꯤꯍꯥꯠ ꯌꯦꯜꯍꯧꯃꯤ ꯃꯨꯊꯠꯅꯕ ꯆꯪꯁꯤꯜꯂꯛꯄ ꯂꯥꯂꯣꯡꯅꯤ ꯍꯥꯏꯅ ꯁꯣꯔꯦꯄꯥꯅ ꯐꯣꯡꯗꯣꯛꯈ꯭ꯔꯦ꯫ ꯈꯨꯔꯨꯝꯖꯔꯤ꯫ ꯋꯥꯍꯣꯡ ꯔꯦꯗꯤꯑꯣꯅ ꯄꯤꯖꯕ ꯃꯣꯔꯅꯤꯡ ꯅ꯭ꯌꯨꯁꯄꯦꯄꯔ ꯔꯤꯗꯤꯡ ꯃꯤꯠꯌꯦꯡ ꯇꯥꯕꯤꯔꯤꯕ ꯑꯃꯗꯤ ꯇꯥꯕꯤꯔꯤꯕꯁꯤꯡꯕꯨ ꯄꯨꯁꯄꯥꯔꯥꯅꯤ ꯂꯥꯏꯁ꯭ꯔꯝꯅ ꯇꯔꯥꯝꯅ ꯑꯣꯛꯆꯔꯤ꯫ ꯃꯔꯨꯑꯣꯏꯕ ꯄꯥꯎꯁꯤꯡ ꯁꯟꯗꯣꯛꯅ ꯄꯤꯖꯔꯤ꯫ ꯆꯤꯐ ꯃꯤꯅꯤꯁꯇꯔ ꯌꯨꯝꯅꯥꯝ ꯈꯦꯝꯆꯥꯟꯅ ꯉꯔꯥꯡ ꯄꯥꯎꯅꯥ ꯕꯖꯥꯔꯒꯤ ꯂꯝꯕꯤ ꯁꯦꯝꯒꯤ ꯊꯕꯛ ꯌꯦꯡꯁꯤꯟꯕꯒ ꯂꯣꯏꯅꯅ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯥꯔꯄꯣꯔꯠꯀꯤ ꯅ꯭ꯌꯨ ꯏꯟꯇꯤꯒ꯭ꯔꯦꯇꯦꯗ ꯇꯔꯃꯤꯅꯦꯜ ꯕꯤꯜꯗꯤꯡ, NITB, ꯑꯃꯗꯤ ꯑꯦꯌꯥꯔ ꯀꯥꯔꯒꯣ ꯇꯔꯃꯤꯅꯦꯜ ꯐꯦꯁꯤꯂꯤꯇꯤꯒꯤ ꯊꯕꯛꯁꯤꯡ ꯌꯦꯡꯁꯤꯟꯈ꯭ꯔꯦ꯫ ꯆꯤꯐ ꯃꯤꯅꯤꯁꯇꯔ Y ꯈꯦꯝꯆꯥꯟꯒꯤ ꯌꯦꯡꯁꯤꯟ ꯈꯣꯡꯆꯠ ꯑꯁꯤꯗ ꯃꯔꯤ ꯂꯩꯅꯕ ꯑꯣꯊꯣꯔꯤꯇꯤꯁꯤꯡꯗ ꯂꯝꯕꯤ ꯁꯦꯝꯒꯤ ꯊꯕꯛ ꯑꯃꯗꯤ ꯏꯟꯇꯔꯅꯦꯁꯅꯦꯜ ꯑꯦꯌꯥꯔꯄꯣꯔꯠꯀꯤ NITBꯒꯤ ꯊꯕꯛ ꯑꯄꯤꯕ ꯃꯇꯝꯒꯤ ꯃꯅꯨꯡꯗ ꯂꯣꯏꯁꯤꯟꯅꯕ ꯏꯟꯁꯇ꯭ꯔꯛꯁꯟ ꯄꯤꯕꯒ ꯂꯣꯏꯅꯅ ꯂꯩꯉꯥꯛꯀꯤ ꯃꯥꯏꯀꯩꯗꯒꯤꯁꯨ ꯄꯤꯕ ꯌꯥꯕ ꯃꯇꯦꯡ ꯄꯤꯒꯅꯤ ꯍꯥꯏꯕꯒꯤ ꯊꯥꯖꯕ ꯑꯣꯐꯤꯁꯤꯌꯦꯜꯁꯤꯡꯗ ꯄꯤꯈꯤ꯫ ꯆꯤꯐ ꯃꯤꯅꯤꯁꯇꯔꯒꯤ ꯈꯣꯡꯆꯠ ꯑꯁꯤꯗ ꯆꯤꯐ ꯁꯦꯀ꯭ꯔꯦꯇꯔꯤ ꯗꯣꯛꯇꯔ ꯄꯨꯅꯤꯠ ꯀꯨꯃꯥꯔ ꯒꯣꯌꯦꯜ, ꯑꯦꯗꯤꯁꯅꯦꯜ ꯆꯤꯐ ꯁꯦꯀ꯭ꯔꯦꯇꯔꯤ ꯑꯅꯨꯔꯥꯒ ꯕꯥꯖꯄꯥꯏ, ꯍꯣꯝꯒꯤ ꯀꯃꯤꯁꯅꯔ M Ashok Kumar, transport director Khumanthem ꯗꯥꯏꯅꯥ, ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯥꯔꯄꯣꯔꯠꯀꯤ ꯗꯥꯏꯔꯦꯛꯇꯔ ꯆꯦꯄꯦꯃꯤ ꯀꯥꯏꯁꯤꯡ ꯑꯃꯗꯤ ꯑꯇꯩ ꯃꯔꯤ ꯂꯩꯅꯕ ꯑꯣꯐꯤꯁꯤꯌꯦꯜꯁꯤꯡ ꯁꯔꯨꯛ ꯌꯥꯈꯤ꯫ ꯄꯥꯎꯅꯥ ꯕꯖꯥꯔꯒꯤ ꯂꯝꯕꯤ ꯁꯦꯝꯕꯒꯤ ꯊꯕꯛ ꯌꯦꯡꯁꯤꯜꯂꯕ ꯃꯇꯨꯡ ꯆꯤꯐ ꯃꯤꯅꯤꯁꯇꯔ ꯌꯨꯝꯅꯥꯝ ꯈꯦꯝꯆꯥꯟꯅ ꯆꯦꯌꯔ ꯂꯧꯗꯨꯅ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯥꯔꯄꯣꯔꯠꯀꯤ ꯅꯧꯅ ꯁꯥꯔꯕ ꯅ꯭ꯌꯨ ꯏꯟꯇꯤꯒ꯭ꯔꯦꯇꯦꯗ ꯇꯔꯃꯤꯅꯦꯜ ꯕꯤꯜꯗꯤꯡꯒꯤ ꯁꯦꯝꯒꯠ ꯁꯥꯒꯠꯂꯤꯕ ꯑꯁꯤꯒꯤ ꯃꯇꯥꯡꯗ ꯑꯦꯌꯥꯔꯄꯣꯔꯠꯀꯤ ꯗꯥꯏꯔꯦꯛꯇꯔ ꯌꯥꯎꯅ ꯔꯤꯚ꯭ꯌꯨ ꯃꯤꯇꯤꯡ ꯑꯃꯁꯨ ꯄꯥꯡꯊꯣꯛꯈꯤ꯫ ꯇꯨꯡꯗ ꯆꯤꯐ ꯃꯤꯅꯤꯁꯇꯔ ꯃꯁꯥ ꯆꯠꯇꯨꯅ ꯅ꯭ꯌꯨ ꯏꯟꯇꯤꯒ꯭ꯔꯦꯇꯦꯗ ꯇꯔꯃꯤꯅꯦꯜ ꯁꯦꯝ ꯁꯥꯕꯒꯤ ꯊꯕꯛ ꯇꯧꯔꯤꯕ ꯀꯝꯄꯦꯅꯤꯒꯤ ꯃꯤꯑꯣꯏꯁꯤꯡꯒ ꯎꯅꯗꯨꯅ ꯁꯦꯝ ꯁꯥꯒꯠꯄꯒꯤ ꯊꯕꯛ ꯌꯥꯡꯁꯤꯟꯅꯕ ꯏꯟꯁꯇ꯭ꯔꯛꯁꯟ ꯄꯤꯕꯒ ꯂꯣꯏꯅꯅ ꯁ꯭ꯇꯦꯠ ꯒꯣꯚꯔꯟꯃꯦꯟꯠꯀꯤ ꯃꯥꯏꯀꯩꯗꯒꯤ ꯄꯥꯡꯕ ꯌꯥꯕ ꯃꯇꯦꯡ ꯄꯥꯡꯒꯅꯤ ꯍꯥꯏꯅ ꯊꯥꯖꯕ ꯄꯤꯈꯤ꯫ ꯇꯨꯡꯗ ꯑꯦꯌꯔ ꯀꯥꯔꯒꯣ ꯇꯔꯃꯤꯅꯦꯜ ꯐꯦꯁꯤꯂꯤꯇꯤꯁꯨ ꯆꯤꯐ ꯃꯤꯅꯤꯁꯇꯔꯅ ꯌꯦꯡꯁꯤꯟꯈꯤ꯫ ꯇ꯭ꯔꯣꯡꯂꯥꯎꯕꯤ ꯊꯧꯗꯣꯛꯀꯤ ꯃꯇꯥꯡꯗ ꯑꯀꯛꯅꯕ ꯃꯇꯝꯒꯤ ꯃꯅꯨꯡꯗ NIAꯅ ꯊꯤꯒꯠꯄꯒꯤ ꯊꯕꯛ ꯂꯣꯏꯁꯤꯟꯅꯕ ꯑꯃꯗꯤ ꯃꯅꯤꯄꯨꯔꯗ ꯄ꯭ꯔꯤ ꯁꯦꯟꯁꯁ ꯏꯂꯦꯛꯇꯣꯔꯦꯜ ꯔꯤꯐꯣꯔꯝ ꯇꯧꯕꯤꯅꯅꯕ MLA RK ꯏꯃꯣꯅ ꯆꯦꯔꯣꯜ ꯑꯃ ꯊꯥꯗꯨꯅ ꯌꯨꯅꯤꯌꯟ ꯍꯣꯝ ꯃꯤꯅꯤꯁꯇꯔ ꯑꯃꯤꯠ ꯁꯥꯍꯗ ꯇꯛꯁꯤꯟꯈ꯭ꯔꯦ꯫ ꯁꯒꯣꯜꯕꯟ ꯀꯦꯟꯗ꯭ꯔꯒꯤ MLA RK ꯏꯃꯣꯅ ꯉꯔꯥꯡ ꯌꯨꯅꯤꯌꯟ ꯍꯣꯝ ꯃꯤꯅꯤꯁꯇꯔ ꯑꯃꯤꯠ ꯁꯥꯍꯗ ꯊꯥꯈꯤꯕ ꯆꯦꯔꯣꯜ ꯑꯁꯤꯗ ꯊꯥ ꯑꯁꯤꯒꯤ 6ꯀꯤ ꯑꯍꯤꯡꯗ ꯕꯤꯁꯅꯨꯄꯨꯔ ꯗꯤꯁꯇ꯭ꯔꯤꯛꯀꯤ ꯇ꯭ꯔꯣꯡꯂꯥꯎꯕꯤ ꯑꯋꯥꯡ ꯂꯩꯀꯥꯏꯗ ꯕꯣꯝ ꯑꯦꯇꯦꯛ ꯇꯧꯗꯨꯅ ꯃꯃꯥꯒ ꯇꯨꯝꯂꯤꯕ ꯄꯤꯛꯂꯤꯕ ꯑꯉꯥꯡ ꯑꯅꯤ ꯁꯤꯈꯤꯕ ꯊꯧꯗꯣꯛ ꯑꯗꯨ ꯂꯩꯕꯥꯛ ꯑꯁꯤꯒꯤ ꯑꯣꯏꯅ ꯈ꯭ꯋꯥꯏꯗꯒꯤ ꯂꯥꯏꯕꯛ ꯊꯤꯕ ꯊꯧꯗꯣꯛ ꯑꯃꯅꯤ ꯍꯥꯏꯅ ꯍꯣꯝ ꯃꯤꯅꯤꯁꯇꯔꯒꯤ ꯄꯨꯛꯅꯤꯡ ꯆꯤꯡꯁꯤꯜꯂꯗꯨꯅ ꯊꯧꯗꯣꯛ ꯑꯁꯤꯒꯤ ꯃꯇꯥꯡꯗ NIAꯅ ꯊꯤꯒꯠꯀꯗꯧꯔꯤꯕ ꯑꯁꯤ ꯑꯀꯛꯅꯕ ꯑꯃꯗꯤ ꯑꯄꯤꯕ ꯃꯇꯝꯒꯤ ꯃꯅꯨꯡꯗ ꯂꯣꯏꯁꯤꯟꯍꯟꯗꯨꯅ ꯂꯩꯈꯤꯗ꯭ꯔꯕꯒꯤ ꯏꯃꯨꯡ ꯃꯅꯨꯡꯗ ꯃꯇꯝ ꯆꯥꯅ ꯑꯆꯨꯝꯕ ꯋꯥꯌꯦꯜ ꯐꯪꯍꯟꯕꯤꯌꯨ ꯑꯃꯗꯤ ꯑꯁꯤꯒꯨꯝꯕ ꯇꯝꯊꯤꯔꯕ ꯊꯧꯑꯣꯡ ꯑꯁꯤ ꯆꯠꯊꯕ ꯃꯤꯑꯣꯏꯁꯤꯡ ꯐꯥꯗꯨꯅ ꯃꯈꯣꯏꯕꯨ ꯂꯣꯒꯤ ꯑꯣꯏꯕ ꯆꯞ ꯆꯥꯕ ꯆꯩꯔꯥꯛ ꯐꯪꯍꯟꯕꯤꯌꯨ ꯍꯥꯏꯔꯤ꯫ ꯆꯦꯔꯣꯜ ꯑꯁꯤꯅ ꯃꯈꯥ ꯇꯥꯔꯗꯨꯅ ꯍꯥꯏ, ꯁꯦꯟꯁꯁ ꯑꯦꯛꯀꯤ ꯃꯈꯥꯗ ꯂꯩꯕꯥꯛ ꯑꯁꯤꯒꯤ ꯑꯣꯏꯅ ꯃꯤꯀꯣꯛ ꯊꯤꯕꯒꯤ ꯊꯕꯛ ꯄꯥꯡꯊꯣꯛꯅꯕ ꯃꯇꯝ ꯄꯤꯕ ꯂꯩꯔꯦ꯫ ꯑꯗꯨꯕꯨ ꯃꯅꯤꯄꯨꯔꯒꯤ ꯑꯣꯏꯅꯗꯤ ꯂꯝꯗꯝ ꯑꯁꯤꯗ ꯊꯣꯛꯂꯤꯕ ꯏꯔꯥꯡ ꯑꯁꯤꯅ ꯃꯔꯝ ꯑꯣꯏꯗꯨꯅ ꯁꯦꯟꯁꯁꯀꯤ ꯁꯔꯨꯛ ꯑꯃ ꯑꯣꯏꯅ ꯌꯨꯝꯀꯣꯛ ꯊꯤꯕꯒꯤ ꯊꯕꯛ ꯍꯥꯟꯅ ꯄꯥꯡꯊꯣꯛꯅꯕ ꯊꯧꯔꯥꯡ ꯇꯧꯔꯤꯕ ꯑꯁꯤ ꯍꯧꯖꯤꯛ ꯃꯤꯑꯣꯏ ꯂꯤꯁꯤꯡ ꯀꯌꯥ ꯃꯌꯨꯝ ꯂꯩꯇꯅ ꯔꯤꯂꯤꯐ ꯀꯦꯝꯞꯇ ꯆꯪꯖꯐꯝ ꯂꯧꯗꯨꯅ ꯂꯩꯔꯤꯕꯅ ꯊꯕꯛ ꯃꯈꯥ ꯇꯥꯕ ꯄꯥꯎ ꯄꯤꯖꯔꯤ꯫ ꯊꯕꯛ ꯑꯁꯤ ꯄꯥꯡꯊꯣꯛꯄ ꯍꯥꯏꯕꯁꯤ ꯈꯨꯗꯣꯡ ꯆꯥꯔꯣꯏ꯫ ꯂꯥꯟꯖꯦꯟꯅꯗꯨꯅ ꯂꯩꯔꯤꯕ ꯃꯤꯑꯣꯏꯁꯤꯡ ꯃꯁꯥ ꯃꯁꯥꯒꯤ ꯌꯨꯝꯗ ꯍꯟꯖꯤꯜꯂꯕ ꯃꯇꯝꯗ ꯃꯤꯀꯣꯛ ꯊꯤꯕꯒꯤ ꯊꯕꯛ ꯆꯠꯊꯕꯅ ꯑꯆꯨꯝꯕ ꯑꯣꯏꯒꯅꯤ꯫ ꯃꯔꯝ ꯑꯁꯤꯅ ꯁ꯭ꯇꯦꯠ ꯑꯁꯤꯒꯤ ꯗꯦꯃꯣꯒ꯭ꯔꯥꯐꯤꯛ ꯑꯃꯁꯨꯡ ꯏꯂꯦꯛꯇꯣꯔꯦꯜ ꯁꯦꯟꯁꯤꯇꯤꯕꯤꯂꯤꯇꯤꯁꯤꯡ ꯑꯁꯤꯒꯤ ꯌꯦꯡꯂꯒ ꯁ꯭ꯇꯦꯠ ꯑꯁꯤꯗ NRC implement ꯇꯧꯗꯨꯅ ꯃꯤꯇꯣꯞ ꯍꯥꯟꯅ ꯃꯁꯛ ꯈꯪꯗꯣꯛꯇꯨꯅ ꯑꯔꯥꯟꯕ ꯏꯂꯦꯛꯇꯣꯔꯦꯜ ꯔꯣꯜ ꯆꯨꯝꯊꯣꯛꯄꯤꯌꯨ꯫ ꯂꯣꯏꯅꯅ ꯃꯅꯤꯄꯨꯔꯒꯤ ꯇꯝꯄꯥꯛꯀꯤ ꯁꯤꯠ 40ꯗ ꯂꯩꯔꯤꯕ ꯌꯦꯜꯍꯧꯃꯤꯁꯤꯡꯕꯨ ꯀꯟꯁꯇꯤꯇ꯭ꯌꯨꯁꯅꯦꯜ ꯄ꯭ꯔꯣꯇꯦꯛꯁꯟ ꯄꯤꯕꯤꯌꯨ ꯍꯥꯏꯅꯁꯨ MLA RK ꯏꯃꯣꯅ ꯌꯨꯅꯤꯌꯟ home minister Amit ꯁꯥꯍꯗ ꯇꯛꯁꯤꯟꯈꯤ꯫ ꯃꯤꯆꯝ ꯃꯤꯌꯥꯝꯕꯨ ꯉꯥꯛꯄꯤ ꯁꯦꯟꯕꯤꯅꯅꯕ ꯂꯩꯔꯤꯕ ꯁꯦꯀ꯭ꯌꯨꯔꯤꯇꯤ ꯐꯣꯔꯁꯁꯤꯡꯅ ꯃꯤꯇꯩ ꯃꯤꯌꯥꯝꯗ ꯅꯪꯍꯜꯂꯤꯕ ꯃꯤꯁꯤ ꯃꯤꯅꯥꯒꯤ ꯊꯧꯗꯣꯛ ꯋꯥꯊꯣꯛ ꯑꯁꯤꯅ ꯑꯩꯈꯣꯏꯒꯤ ꯐꯨꯔꯨꯞ ꯑꯁꯤꯕꯨ ꯃꯨꯠꯊꯠꯅꯕ ꯍꯦꯟꯅ ꯃꯇꯦꯡ ꯄꯥꯡꯁꯤꯟꯕꯒꯤ ꯃꯑꯣꯡꯅꯤ ꯍꯥꯏꯅ ꯌꯪ ꯁꯣꯁꯤꯌꯣ ꯀꯜꯆꯔ ꯌꯨꯅꯤꯌꯟ, YSCU secretary ꯃꯩꯁ꯭ꯔꯥꯝ ꯄꯨꯁꯄꯥꯀꯥꯟꯇꯅ ꯐꯣꯡꯗꯣꯛꯈ꯭ꯔꯦ꯫ ꯋꯥꯐꯝ ꯑꯁꯤ ꯉꯔꯥꯡ YSCU ꯑꯃꯗꯤ ꯋꯥꯍꯦꯡꯕꯝ ꯂꯩꯀꯥꯏ ꯌꯨꯝꯖꯥꯎ ꯂꯥꯏꯔꯦꯝꯕꯤ ꯑꯄꯨꯟꯕ ꯅꯨꯄꯤ ꯂꯨꯞ ꯗꯤꯕ꯭ꯂꯞꯃꯦꯟ ꯑꯦꯁꯣꯁꯤꯌꯦꯁꯟꯅ ꯄꯨꯟꯅ ꯁꯤꯟꯗꯨꯅ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯄꯥꯎꯒꯤ ꯃꯤꯐꯝ ꯑꯃꯗ ꯐꯣꯡꯗꯣꯛꯈꯤꯕꯅꯤ꯫ ꯄꯨꯁꯄꯥꯀꯥꯟꯇꯅ ꯃꯈꯥ ꯇꯥꯅ ꯍꯥꯏ, ꯊꯥ ꯑꯁꯤꯒꯤ 6 ꯑꯃꯗꯤ 7ꯀꯤ ꯂꯣꯟꯅꯕ ꯑꯍꯤꯡ ꯅꯣꯡꯌꯥꯏꯗ ꯄꯤꯛꯂꯤꯕ ꯀꯨꯀꯤꯁꯤꯡꯒꯤ ꯕꯣꯝ ꯀꯥꯞꯁꯤꯟꯗꯨꯅ ꯄꯤꯛꯂꯤꯕ ꯑꯉꯥꯡ ꯑꯅꯤ ꯃꯤꯅꯨꯡꯁꯤ ꯂꯩꯇꯅ ꯍꯥꯠꯈꯤꯕ ꯑꯃꯗꯤ ꯃꯃꯥꯕꯨꯅ ꯁꯣꯛꯍꯟꯈꯤꯕ ꯊꯧꯗꯣꯛ ꯑꯗꯨꯕꯨ ꯄꯦꯟꯗꯕꯗꯒꯤ ꯃꯤꯌꯥꯝꯅ ꯍꯧꯔꯛꯄ ꯏꯍꯧꯗ ꯃꯤꯆꯝ ꯃꯤꯌꯥꯝ ꯑꯩꯈꯣꯏꯕꯨ ꯉꯥꯛꯄꯤꯔꯛꯀꯅꯤ ꯍꯥꯏꯅ ꯂꯩꯔꯤꯕ CRPFꯅ ꯅꯣꯡꯃꯩ ꯀꯥꯞꯇꯨꯅ ꯃꯤꯑꯣꯏ ꯑꯍꯨꯝ ꯁꯤꯍꯟꯈꯤꯕ ꯑꯃꯗꯤ ꯀꯌꯥ ꯑꯃꯕꯨ ꯁꯣꯛꯍꯟꯈꯤꯕ ꯑꯗꯨꯕꯨ ꯊꯃꯣꯏ ꯁꯣꯛꯅ ꯅꯨꯡꯉꯥꯏꯇꯕ ꯐꯣꯡꯗꯣꯛꯂꯤ꯫ ꯃꯤꯌꯥꯝꯅ ꯄ꯭ꯔꯣꯇꯦꯁ ꯇꯧꯕ ꯆꯪꯁꯤꯜꯂꯨꯕꯗ ꯃꯤꯅꯨꯡꯁꯤ ꯂꯩꯇꯅ ꯇꯧꯒꯦ ꯍꯥꯏꯕꯒꯤ ꯃꯇꯥꯒꯨꯝ ꯃꯤꯆꯝꯗ ꯑꯣꯟꯁꯤꯟꯗꯨꯅ ꯗꯥꯏꯔꯦꯛ ꯅꯣꯡꯃꯩ ꯀꯥꯞꯁꯤꯟꯗꯨꯅ ꯃꯤꯆꯝ ꯑꯍꯨꯝ ꯍꯥꯠꯈꯤꯕ ꯑꯃꯗꯤ ꯀꯌꯥ ꯑꯃꯕꯨ ꯑꯁꯣꯛ ꯑꯄꯟ ꯅꯪꯍꯟꯈꯤꯕ ꯑꯗꯨ ꯃꯇꯝ ꯄꯨꯝꯕꯗ ꯌꯥꯕ ꯉꯝꯂꯔꯣꯏꯗꯧꯕ ꯉꯥꯛꯄꯤꯐꯝ ꯊꯣꯛꯇ꯭ꯔꯕ ꯊꯧꯗꯣꯛ ꯑꯃꯅꯤ ꯍꯥꯏꯕꯗ ꯍꯥꯏꯃꯟꯕ ꯊꯣꯛꯂꯣꯏ꯫ ꯃꯤꯆꯝ ꯃꯤꯌꯥꯝ ꯉꯥꯛꯄꯤꯅꯅꯕ ꯂꯩꯔꯤꯕ ꯁꯦꯀ꯭ꯌꯨꯔꯤꯇꯤꯒꯤ ꯐꯣꯔꯁꯁꯤꯡ ꯅ ꯃꯩꯇꯩꯁꯤꯡꯗ ꯅꯪꯍꯜꯂꯤꯕ ꯑꯁꯤ ꯑꯅꯥꯒꯤ ꯊꯧꯗꯣꯛ ꯋꯥꯊꯣꯛ ꯑꯁꯤꯅ ꯑꯩꯈꯣꯏꯒꯤ ꯏꯐꯨꯔꯨꯞ ꯑꯁꯤꯕꯨ ꯃꯨꯊꯠꯄꯗ ꯍꯦꯟꯅ ꯃꯇꯦꯡ ꯄꯥꯡꯁꯤꯟꯕꯅꯤ ꯍꯥꯏꯔꯣꯏꯗꯕꯒꯤ ꯃꯔꯝ ꯂꯩꯇꯦ ꯍꯥꯏꯈꯤ꯫ ꯇ꯭ꯔꯣꯡꯂꯥꯎꯕꯤꯒꯤ ꯊꯧꯗꯣꯛ ꯑꯁꯤꯒꯤ ꯃꯇꯥꯡꯗ ꯈꯨꯠꯂꯥꯏ ꯄꯥꯏꯕ ꯂꯨꯞꯁꯨ ꯅꯠꯇꯕ ꯀꯨꯀꯤꯁꯤꯡꯒꯤ CSOꯅꯤ ꯍꯥꯏꯅ ꯄ꯭ꯔꯣꯀ꯭ꯂꯦꯝ ꯇꯧꯖꯕ ꯏꯟꯗꯤꯖꯤꯅꯁ ꯇ꯭ꯔꯥꯏꯕꯦꯜ ꯐꯣꯔꯝ, ITLFꯅ ꯀꯔꯝꯅ ꯅꯠꯇꯦ ꯍꯥꯏꯅ ꯁꯦꯡꯗꯣꯔꯛꯂꯤꯕꯅꯣ? ꯊꯧꯗꯣꯛ ꯊꯣꯛꯂꯤꯕ ꯑꯁꯤꯒꯤ ꯃꯊꯪꯒꯤ ꯅꯨꯃꯤꯠꯇꯁꯨ ꯒ꯭ꯔꯨꯞꯇ ꯌꯥꯎꯗꯕ ꯌꯨꯅꯥꯏꯇꯦꯗ ꯀꯨꯀꯤ ꯅꯦꯁꯅꯦꯜ ꯑꯥꯔꯃꯤ, UKNA, ꯑꯃꯁꯨꯡ ꯁꯨ ꯒ꯭ꯔꯨꯞꯀꯤ ꯑꯄꯨꯟꯕ ꯕꯣꯗꯤ ꯑꯃꯁꯨ ꯑꯣꯏꯔꯤꯕ KNO UPFꯅꯁꯨ ꯊꯧꯗꯣꯛ ꯑꯁꯤ ꯃꯈꯣꯏꯅ ꯅꯠꯇꯦ ꯀꯔꯝꯅ ꯍꯥꯏꯔꯛꯂꯤꯕꯅꯣ ꯍꯥꯏꯕꯁꯤ ꯑꯆꯧꯕ ꯋꯥꯍꯪ ꯑꯃ ꯑꯣꯏꯔꯛꯂꯤ꯫ ꯂꯩꯉꯥꯛꯅ ꯋꯥꯍꯪ ꯑꯁꯤꯒꯤ ꯃꯇꯥꯡꯗ ꯀꯔꯤ ꯈꯜꯂꯤꯕ ꯑꯃꯗꯤ ꯊꯧꯗꯣꯛ ꯑꯁꯤꯒꯤ ꯊꯤꯖꯤꯜꯂꯤꯕ ꯐꯥꯏꯟꯗꯤꯡꯁꯤꯡ ꯀꯔꯤ ꯀꯔꯝꯕ ꯃꯑꯣꯡꯗ ꯃꯤꯌꯥꯝꯗ ꯍꯥꯏꯗꯣꯛꯄ ꯈꯪꯍꯟꯕ ꯌꯥꯗꯕ ꯍꯦꯟꯗꯤꯀꯦꯞ ꯑꯣꯏꯕ ꯃꯇꯥꯡ ꯂꯩꯔꯤꯕꯒꯦ? ꯂꯩꯉꯥꯛꯅ ꯑꯀꯟꯅꯕ ꯃꯇꯝ ꯑꯃ ꯊꯥꯗꯨꯅ ꯇ꯭ꯔꯣꯡꯂꯥꯎꯕꯤꯒꯤ ꯊꯧꯗꯣꯛꯇ ꯆꯦꯟꯅꯕꯁꯤꯡꯒꯤ ꯑꯆꯨꯝꯕ ꯋꯥꯌꯦꯜ ꯈꯪꯍꯜꯂꯨ꯫ ꯄꯨꯟꯅ ꯈꯨꯟꯗꯥ ꯂꯩꯇꯥꯃꯤꯟꯅꯔꯤꯕ ꯏꯟꯗꯤꯖꯤꯅꯁ ꯀꯝꯃꯨꯅꯤꯇꯤ ꯈꯨꯗꯤꯡꯃꯛꯀꯤ ꯄꯨꯟꯁꯤꯕꯨ ꯑꯁꯣꯏ ꯑꯉꯥꯝ ꯌꯥꯎꯗꯅꯕ ꯊꯧꯔꯥꯡ ꯂꯧꯈꯠꯄꯤꯌꯨ꯫ ꯇ꯭ꯔꯣꯡꯂꯥꯎꯕꯤꯒꯤ ꯊꯧꯗꯣꯛꯇ ꯂꯩꯈꯤꯗ꯭ꯔꯕ ꯑꯉꯥꯡ ꯑꯅꯤꯒꯤ ꯂꯪꯂꯥ ꯂꯪꯖꯤꯜ ꯂꯩꯉꯥꯛꯅ ꯄꯨꯊꯣꯛꯇ꯭ꯔꯤꯕ ꯐꯥꯎꯕ ꯑꯄꯨꯟꯕꯒꯤ ꯈꯣꯡꯖꯪ ꯈꯨꯗꯤꯡꯃꯛꯇ ꯁꯧꯒꯠꯀꯅꯤ꯫ ꯇ꯭ꯔꯣꯡꯂꯥꯎꯕꯤꯒꯤ ꯊꯧꯗꯣꯛ ꯑꯁꯤ ꯑꯍꯥꯟꯕ ꯅꯠꯇꯦ, ꯑꯗꯨꯕꯨ ꯃꯁꯤꯅ ꯑꯔꯣꯏꯕ ꯑꯣꯏꯍꯟꯒꯗꯕꯅꯤ ꯍꯥꯏꯈꯤ꯫ ꯀꯕꯨꯏ ꯌꯨꯅꯤꯌꯟ ꯃꯅꯤꯄꯨꯔꯒꯤ ꯄ꯭ꯔꯁꯤꯗꯦꯟꯠꯗ ꯃꯔꯥꯜ ꯁꯤꯔꯛꯄ ꯃꯔꯝ ꯆꯥꯗꯦ ꯍꯥꯏꯕꯒ ꯂꯣꯏꯅꯅ ꯗꯣꯛꯇꯔ ꯍꯤꯔꯥ ꯀꯕꯨꯏꯅ ꯀꯕꯨꯏ ꯌꯨꯅꯤꯌꯟ ꯃꯅꯤꯄꯨꯔꯒꯤ ꯄ꯭ꯔꯁꯤꯗꯦꯟꯠ ꯃꯈꯥ ꯇꯥꯅ ꯄꯨꯈꯤꯒꯅꯤ ꯍꯥꯏꯅ ꯌꯨꯅꯤꯌꯟ ꯑꯁꯤꯒꯤ ꯆꯦꯔꯣꯜ ꯑꯃꯅ ꯍꯥꯏꯔꯛꯂꯤ꯫ ꯗꯣꯛꯇꯔ ꯍꯤꯔꯥ ꯀꯕꯨꯏꯕꯨ ꯌꯨꯅꯤꯌꯟ ꯑꯁꯤꯒꯤ ꯄ꯭ꯔꯁꯤꯗꯦꯟꯠ ꯐꯝꯗꯒꯤ ꯂꯧꯊꯣꯛꯂꯦ ꯍꯥꯏꯅ ꯃꯦꯗꯤꯌꯥꯗ ꯐꯣꯡꯂꯛꯂꯤꯕ ꯑꯁꯤ ꯌꯨꯅꯤꯌꯟ ꯑꯁꯤꯕꯨ ꯃꯤꯡꯆꯠ ꯊꯤꯍꯟꯅꯅꯕ ꯍꯣꯠꯅꯕꯅꯤ꯫ ꯃꯤꯡꯆꯠ ꯊꯤꯍꯟꯅꯅꯕ ꯍꯣꯠꯅꯔꯛꯂꯤꯕꯁꯤꯡꯒꯤ ꯃꯊꯛꯇ ꯂꯣꯒꯤ ꯑꯣꯏꯕ ꯊꯕꯛ ꯂꯧꯈꯠꯂꯣꯏꯗꯕꯒꯤ ꯃꯔꯝ ꯂꯩꯇꯦ꯫ ꯀꯕꯨꯏ ꯌꯨꯅꯤꯌꯟꯒꯤ ꯑꯦꯀꯥꯎꯟꯠ ꯑꯁꯤ ꯆꯍꯤ ꯍꯦꯟꯅ ꯌꯨꯅꯤꯌꯟꯒꯤ ꯖꯦꯅꯔꯦꯜ ꯁꯦꯀ꯭ꯔꯦꯇꯔꯤ ꯑꯣꯏꯔꯝꯕ ꯑꯊꯣꯏ ꯀꯥꯃꯩꯅ ꯄꯨꯊꯣꯛꯎ ꯍꯥꯏꯗꯅ ꯊꯝꯕꯗ ꯅꯠꯇꯅ, ꯄ꯭ꯔꯁꯤꯗꯦꯟꯠꯀꯤ ꯅꯣꯂꯦꯖ ꯌꯥꯎꯗꯅ ꯕꯦꯡꯛꯇꯒꯤ ꯁꯦꯜ ꯂꯧꯊꯣꯛꯂꯝꯕꯇ ꯅꯠꯇꯅ ꯑꯦꯀꯥꯎꯟꯠ ꯁ꯭ꯇꯦꯠꯃꯦꯟꯠ ꯄꯨꯊꯣꯛꯎ ꯌꯥꯈꯤꯗꯦ꯫ ꯌꯨꯅꯤꯌꯟꯒꯤ ꯃꯤꯐꯝꯗ ꯀꯌꯥꯔꯛ ꯁꯔꯨꯛ ꯌꯥꯔꯛꯇꯕꯗꯒꯤ ꯃꯍꯥꯛꯄꯨ ꯆꯍꯤ ꯑꯁꯤꯒꯤ ꯃꯥꯔꯆ 25ꯗ ꯄꯥꯡꯊꯣꯛꯈꯤꯕ ꯌꯨꯅꯤꯌꯟ ꯑꯁꯤꯒꯤ ꯐꯥꯎꯟꯗꯦꯁꯟ ꯗꯦꯒꯤ ꯊꯧꯔꯝ ꯂꯣꯏꯔꯕ ꯃꯇꯨꯡꯗ ꯏꯃꯥꯔꯖꯦꯟꯁꯤ ꯑꯦꯛꯖꯤꯀ꯭ꯌꯨꯇꯤꯚ ꯃꯤꯇꯤꯡ ꯑꯃ ꯄꯥꯡꯊꯣꯛꯇꯨꯅ ꯑꯊꯣꯏ ꯀꯥꯃꯩ ꯑꯃꯁꯨꯡ ꯃꯍꯥꯛꯀ ꯂꯣꯏꯅꯔꯤꯕ ꯂꯥꯟꯕꯣꯟ ꯂꯣꯡꯃꯩ ꯑꯅꯤꯕꯨ ꯃꯁꯥ ꯃꯁꯥꯒꯤ ꯐꯝꯗꯒꯤ ꯂꯧꯊꯣꯛꯈꯤꯕꯅꯤ꯫ ꯃꯈꯣꯏꯅ ꯀꯕꯨꯏ ꯌꯨꯅꯤꯌꯟꯒꯤ ꯆꯠꯅ ꯄꯊꯥꯞꯀꯤ ꯋꯥꯡꯃꯗ ꯆꯠꯂꯝꯕꯁꯤꯡ ꯑꯗꯨ ꯁꯦꯡꯗꯣꯛꯅꯕ ꯑꯃꯗꯤ ꯕꯦꯡꯛ ꯑꯦꯀꯥꯎꯟꯠꯇꯒꯤ ꯁꯦꯟꯐꯝ ꯀꯌꯥ ꯂꯧꯊꯣꯛꯂꯝꯕꯁꯤꯡꯗꯨꯒꯤ ꯃꯇꯥꯡꯗ ꯃꯥꯔꯆ 3 ꯑꯃꯗꯤ 7ꯇ ꯁ꯭ꯄꯤꯗ ꯄꯣꯁꯠꯀꯤ ꯈꯨꯠꯊꯥꯡꯗ ꯆꯦꯔꯣꯜ ꯊꯥꯗꯨꯅ ꯃꯁꯥꯗ ꯄꯤꯈꯤꯕ ꯂꯩꯈ꯭ꯔꯦ꯫ ꯌꯨꯅꯤꯌꯟꯒꯤ ꯒꯥꯔꯤ, ꯗꯣꯀꯨꯃꯦꯟꯠ, ꯕꯦꯡꯛ ꯄꯥꯁ, ꯆꯦꯛꯕꯨꯛꯅꯆꯤꯡꯕ ꯑꯊꯨꯕꯗ ꯌꯨꯅꯤꯌꯟ ꯑꯁꯤꯒꯤ ꯄ꯭ꯔꯁꯤꯗꯦꯟꯠꯗ ꯁꯤꯟꯅꯒꯗꯕꯅꯤ꯫ ꯑꯣꯔꯒꯅꯥꯏꯖꯦꯁꯟ ꯁꯦꯝꯂꯛꯄꯗꯒꯤ ꯉꯁꯤ ꯐꯥꯎꯕꯗ ꯆꯪꯈꯤꯕ ꯂꯥꯈ ꯀꯌꯥꯕꯨ ꯅꯝꯁꯤꯜꯂꯒ ꯁꯅꯥꯃꯍꯤ ꯇꯦꯝꯄꯜ ꯕꯣꯔꯗꯀ ꯂꯣꯏꯅꯅ ꯁꯤꯟꯕ ꯆꯍꯤ ꯍꯧꯕ ꯊꯧꯔꯝ ꯑꯃꯗꯤ ꯐꯥꯎꯟꯗꯦꯁꯟ ꯗꯦꯒꯤꯗꯃꯛ ꯂꯨꯄꯥ 20,000 ꯈꯛ ꯕꯦꯡꯛꯇꯒꯤ ꯂꯧꯊꯣꯛꯈꯤꯕ ꯑꯗꯨ ꯄꯜꯂꯛꯇꯨꯅ ꯄ꯭ꯔꯁꯤꯗꯦꯟꯠꯗ ꯃꯔꯥꯜ ꯁꯤꯔꯛꯂꯤꯕ ꯑꯁꯤ ꯃꯔꯝ ꯆꯥꯗꯕ ꯂꯤꯆꯠꯅꯤ, ꯃꯈꯣꯏꯒꯤ ꯃꯔꯥꯜ ꯂꯣꯠꯁꯤꯟꯅꯕ ꯍꯣꯠꯅꯕꯅꯤ ꯍꯥꯏꯅ ꯌꯨꯅꯤꯌꯟ ꯑꯁꯤꯅ ꯂꯧꯏ ꯍꯥꯏꯔꯛꯂꯤ꯫ ꯃꯅꯤꯄꯨꯔꯗ ꯃꯤꯀꯣꯛ ꯊꯤꯕꯒ ꯃꯔꯤ ꯂꯩꯅꯅ ꯇꯣꯉꯥꯟ ꯇꯣꯉꯥꯟꯕ ꯂꯨꯞ 14ꯒꯤ ꯑꯄꯨꯟꯕ CSO ꯀꯪꯂꯩꯄꯥꯛꯅ ꯏꯟꯗꯤꯌꯥꯒꯤ ꯔꯦꯖꯤꯁꯇ꯭ꯔꯥꯔ ꯖꯦꯅꯔꯦꯜ ꯑꯣꯐ ꯏꯟꯗꯤꯌꯥꯗ ꯔꯤꯄ꯭ꯔꯖꯦꯟꯇꯦꯁꯟ ꯑꯃ ꯊꯥꯗꯨꯅ ꯆꯌꯣꯜ 3ꯒꯤ ꯃꯇꯝ ꯊꯥꯈꯤꯕ ꯑꯗꯨ ꯂꯣꯏꯁꯤꯜꯂꯛꯄꯒ ꯂꯣꯏꯅꯅ ꯃꯅꯤꯄꯨꯔ ꯍꯥꯏ ꯀꯣꯔꯠꯇ ꯀꯦꯁ ꯑꯃ ꯔꯦꯖꯤꯁꯇꯔ ꯇꯧꯗꯨꯅ ꯁ꯭ꯇꯦꯠ ꯑꯁꯤꯗ NRC ꯍꯥꯟꯅ ꯑꯞꯗꯦꯠ ꯇꯧꯔꯕ ꯃꯇꯨꯡ ꯁꯦꯟꯁꯁ ꯄꯥꯡꯊꯣꯛꯍꯟꯅꯅꯕ ꯂꯤꯒꯦꯜꯒꯤ ꯑꯣꯏꯕ ꯃꯑꯣꯡꯗ ꯊꯦꯡꯅꯔꯒꯅꯤ ꯍꯥꯏꯅ ꯂꯨꯞ 15ꯒꯤ ꯑꯄꯨꯟꯕ CSO ꯀꯪꯂꯩꯄꯥꯛꯀꯤ ꯀꯟꯚꯦꯅꯔ ꯅꯍꯥꯛꯄꯝ ꯁꯥꯟꯇꯅ ꯐꯣꯡꯗꯣꯛꯈ꯭ꯔꯦ꯫ ꯀꯩꯁꯥꯝꯄꯥꯠꯇ ꯂꯩꯕ ꯏꯞꯁꯥꯒꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯃꯍꯥꯛꯅ ꯍꯥꯏ, ꯇ꯭ꯔꯣꯡꯂꯥꯎꯕꯤꯒꯤ ꯊꯧꯗꯣꯛꯅ ꯃꯔꯝ ꯑꯣꯏꯔꯒ ꯁꯦꯟꯁꯁꯀꯤ ꯏꯁꯨ ꯑꯁꯤ ꯈꯔ ꯅꯥꯊꯩꯗꯨꯅ ꯂꯩꯔꯨꯕꯅꯤ꯫ ꯑꯗꯨꯕꯨ CSOꯁꯤꯡꯒꯤ ꯃꯥꯏꯀꯩꯗꯒꯤ ꯃꯃꯥꯡꯗ ꯀꯣꯀꯣꯃꯤ ꯌꯥꯎꯅ ꯇꯣꯉꯥꯟ ꯇꯣꯉꯥꯟꯕ CSOꯁꯤꯡꯅ AK Mishra ꯐꯥꯎꯕꯒꯤ ꯂꯦꯚꯦꯜꯗ ꯋꯥꯔꯤ ꯁꯥꯟꯅꯈꯤꯕꯒꯤ ꯐꯤꯔꯦꯞ ꯑꯗꯨꯗ ꯂꯦꯞꯇꯅ ꯂꯩꯔꯤ꯫ CSO 14ꯒꯤ ꯃꯥꯏꯀꯩꯗꯒꯤ Registrar General of India representation ꯑꯃ ꯊꯥꯗꯨꯅ ꯂꯝꯗꯝ ꯑꯁꯤꯗ NRC update ꯇꯧꯔꯒ ꯁꯦꯟꯁꯁ ꯄꯥꯡꯊꯣꯛꯄ, ꯅꯝꯗꯨꯅ ꯁꯦꯟꯁꯁ ꯄꯥꯡꯊꯣꯔꯛꯂꯕꯗꯤ ꯗꯦꯃꯣꯒ꯭ꯔꯥꯐꯤꯛ ꯏꯝꯕꯦꯂꯦꯟꯁ ꯊꯣꯛꯀꯗꯕ, ꯐꯤꯌꯔ ꯔꯤꯄ꯭ꯔꯖꯦꯟꯇꯦꯁꯟ ꯂꯩꯔꯣꯏꯗꯧꯕ, ꯐ꯭ꯔꯤ ꯑꯦꯟ ꯐꯤꯌꯔ ꯏꯂꯦꯛꯁꯟ ꯑꯣꯏꯔꯣꯏꯗꯧꯕ, ꯌꯨꯝꯀꯣꯛ ꯊꯤꯔꯛꯄꯗ IDPꯁꯤꯡꯒꯤ ꯑꯆꯧꯕ ꯏꯁꯨ ꯂꯥꯛꯀꯗꯕ ꯌꯥꯎꯅ ꯇꯣꯉꯥꯟ ꯇꯣꯉꯥꯟꯕ ꯋꯥꯐꯝ ꯀꯌꯥ ꯊꯝꯈ꯭ꯔꯦ꯫ ꯍꯥꯏꯔꯤꯕ ꯔꯤꯄ꯭ꯔꯖꯦꯟꯇꯦꯁꯟ ꯑꯁꯤ ꯆꯌꯣꯜ 3 ꯉꯥꯏꯔꯛꯂꯕ ꯃꯇꯨꯡ ꯃꯇꯝ ꯂꯣꯏꯁꯤꯜꯂꯛꯄꯅ CSO ꯀꯪꯂꯩꯄꯥꯛꯀꯤ ꯃꯥꯏꯀꯩꯗꯒꯤ ꯍꯥꯏ ꯀꯣꯔꯠꯇ ꯀꯦꯁ ꯐꯥꯏꯜ ꯇꯧꯔꯒꯅꯤ ꯍꯥꯏꯕ ꯋꯥꯐꯝ ꯊꯝꯈꯤ꯫ ꯆꯩꯔꯥꯎꯕꯅ ꯂꯥꯛꯄꯗ ꯃꯅꯤꯄꯨꯔ ꯒꯣꯚꯔꯅꯔ ꯑꯖꯣꯏ ꯀꯨꯃꯥꯔ ꯚꯜꯂꯥ ꯑꯃꯁꯨꯡ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ Th ꯁꯇ꯭ꯌꯕ꯭ꯔꯇꯅ ꯌꯥꯏꯐ ꯄꯥꯎꯖꯦꯜ ꯄꯤꯔꯛꯂꯤ꯫ ꯑꯅꯧꯕ ꯆꯍꯤ ꯑꯃ ꯂꯥꯛꯄ ꯍꯧꯕ ꯅꯨꯃꯤꯠ ꯆꯩꯔꯥꯎꯕ ꯊꯧꯔꯝꯅ ꯂꯥꯛꯄꯗ ꯃꯅꯤꯄꯨꯔꯗ ꯂꯩꯃꯤꯟꯅꯔꯤꯕ ꯀꯝꯃꯨꯅꯤꯇꯤ ꯃꯔꯛꯇ ꯅꯨꯡꯁꯤ ꯆꯥꯟꯅꯕ, ꯏꯪ ꯇꯞꯄ ꯑꯃꯗꯤ ꯆꯥꯎꯈꯠꯄ ꯂꯝꯗꯝ ꯑꯃ ꯄꯨꯔꯛꯄ ꯑꯣꯏꯔꯁꯅꯨ ꯍꯥꯏꯔꯤ꯫ ꯁ꯭ꯄꯤꯀꯔ Th ꯁꯇ꯭ꯌꯕ꯭ꯔꯇꯅꯁꯨ ꯆꯦꯔꯣꯜ ꯑꯃꯗ ꯆꯩꯔꯥꯎꯕꯒꯤ ꯌꯥꯏꯐ ꯄꯥꯎꯖꯦꯜ ꯄꯤꯔꯗꯨꯅ ꯑꯁꯤꯒꯨꯝꯕ ꯑꯅꯧꯕ ꯆꯍꯤ ꯑꯃ ꯍꯧꯔꯛꯄꯒ ꯂꯣꯏꯅꯅ ꯍꯦꯟꯅ ꯃꯁꯦꯛ ꯃꯉꯥꯜ ꯂꯩꯕ ꯄꯨꯟꯁꯤ ꯑꯃ ꯂꯝꯗꯝ ꯑꯁꯤꯒꯤ ꯃꯤꯄꯨꯝ ꯈꯨꯗꯤꯡꯃꯛꯇ ꯄꯤꯅꯕꯤꯕ ꯑꯣꯏꯔꯁꯅꯨ ꯍꯥꯏꯔꯤ꯫ ꯑꯦꯄ꯭ꯔꯤꯜ 13 ꯑꯊꯧꯕꯁꯤꯡꯒꯤ ꯅꯨꯃꯤꯠꯀ ꯃꯔꯤ ꯂꯩꯅꯅ ꯊꯥꯡꯃꯩꯕꯟ ꯆꯩꯔꯥꯎ ꯆꯤꯡꯗ ꯂꯩꯕ ꯑꯊꯧꯕꯁꯤꯡꯒꯤ ꯈꯨꯕꯝꯗ ꯂꯝꯗꯝ ꯑꯁꯤꯗ ꯈꯨꯟꯗꯥꯃꯤꯟꯅꯔꯤꯕ ꯌꯦꯜꯍꯧ ꯐꯨꯔꯨꯞꯀꯤ ꯃꯤꯌꯥꯝꯅ ꯍꯩꯀꯠ ꯂꯩꯀꯠ ꯇꯝꯗꯨꯅ ꯏꯀꯥꯏ ꯈꯨꯝꯅꯕ ꯎꯠꯈ꯭ꯔꯦ꯫ ꯍꯥꯏ ꯀꯣꯔꯠ ꯑꯣꯐ ꯃꯅꯤꯄꯨꯔꯒꯤ ꯑꯌꯥꯕ ꯃꯇꯨꯡ ꯏꯟꯅ ꯁꯦꯀꯨꯔꯤꯇꯤꯒꯤ ꯑꯀꯟꯕ ꯆꯦꯛꯁꯤꯟ ꯊꯧꯔꯥꯡꯒ ꯂꯣꯏꯅꯅ ꯉꯔꯥꯡ ꯑꯌꯨꯛ ꯄꯨꯡ 6ꯇꯒꯤ ꯅꯨꯡꯊꯤꯜ ꯄꯨꯡ 4 ꯐꯥꯎꯕ ꯃꯤꯌꯥꯝꯅ ꯆꯩꯔꯥꯎ ꯆꯤꯡꯗ ꯂꯩꯕ ꯔꯤꯚꯣꯂꯨꯁꯅꯔꯤ ꯄꯤꯄꯜꯁ ꯐ꯭ꯔꯟꯠ, RPFꯀꯤ ꯂꯩꯈꯤꯗ꯭ꯔꯕ ꯑꯊꯧꯕ ꯃꯥꯄꯟꯒꯤ ꯈꯨꯕꯝꯗ ꯍꯩꯀꯠ ꯂꯩꯀꯠ ꯇꯝꯈꯤ꯫ ꯅꯤꯡꯁꯤꯡ ꯊꯧꯔꯝ ꯑꯁꯤꯒꯤ ꯃꯅꯨꯡ ꯆꯟꯅ ꯀꯣꯗꯣꯝꯄꯣꯛꯄꯤ ꯃꯌꯥꯏ ꯂꯩꯀꯥꯏ ꯀꯥꯡꯖꯝ ꯀꯣꯂꯨꯞꯇ ꯂꯩꯕ ꯑꯊꯧꯕ ꯃꯥꯄꯟ ꯑꯁꯤꯅ ꯌꯥꯇꯥꯈꯤꯕ ꯃꯐꯝ ꯑꯃꯗꯤ ꯂꯩꯀꯥꯏ ꯑꯁꯤꯃꯛꯇꯗ ꯂꯩꯕ ꯑꯊꯧꯕꯁꯤꯡ ꯑꯁꯤꯒꯤ ꯅꯤꯡꯁꯤꯡ ꯈꯨꯕꯝꯗꯁꯨ ꯃꯤꯌꯥꯝꯅ ꯍꯩꯀꯠ ꯂꯩꯀꯠ ꯇꯝꯗꯨꯅ ꯏꯀꯥꯏ ꯈꯨꯝꯅꯕ ꯎꯠꯈꯤ꯫ ꯉꯔꯥꯡ ꯑꯌꯨꯛ ꯄꯨꯡ 6ꯇꯒꯤ ꯍꯧꯔꯒ ꯂꯩꯈꯤꯗ꯭ꯔꯕꯁꯤꯡꯒꯤ ꯏꯃꯨꯡ ꯃꯅꯨꯡ, ꯃꯍꯩꯔꯣꯏꯁꯤꯡ ꯑꯃꯗꯤ ꯌꯦꯜꯍꯧ ꯐꯨꯔꯨꯞꯁꯤꯡꯒꯤ ꯃꯤꯑꯣꯏ ꯀꯌꯥꯅ ꯁꯔꯨꯛ ꯌꯥꯗꯨꯅ ꯊꯥꯡꯃꯩꯕꯟ ꯆꯩꯔꯥꯎ ꯆꯤꯡꯗ ꯂꯩꯕ ꯑꯊꯧꯕ ꯕꯤꯔ ꯇꯤꯀꯦꯟꯗ꯭ꯔꯖꯤꯠ, ꯊꯪꯒꯥꯜ ꯖꯦꯅꯔꯦꯜ, ꯄꯥꯎꯅꯥ ꯕ꯭ꯔꯖꯕꯥꯁꯤ ꯑꯃꯗꯤ ꯍꯤꯖꯝ ꯏꯔꯥꯕꯣꯠ ꯃꯤꯇꯝ ꯌꯥꯎꯅ ꯑꯊꯧꯕꯁꯤꯡꯒꯤ ꯈꯨꯕꯝꯗ ꯍꯩꯀꯠ ꯂꯩꯀꯠ ꯇꯝꯈꯤ꯫ ꯄꯦꯅꯥ ꯌꯥꯀꯥꯏꯔꯣꯜ ꯁꯛꯇꯨꯅ ꯍꯧꯗꯣꯛꯈꯤꯕ ꯅꯤꯡꯁꯤꯡ ꯊꯧꯔꯝ ꯑꯁꯤꯗ ꯇꯣꯉꯥꯟ ꯇꯣꯉꯥꯟꯕ ꯂꯥꯏꯅꯤꯡ ꯂꯥꯏꯁꯣꯟ ꯄꯥꯡꯊꯣꯛꯅꯈꯤ ꯑꯃꯗꯤ ꯊꯥꯡ ꯇꯥꯒꯤ ꯁꯦꯂꯨꯠ ꯄꯤꯗꯨꯅ ꯑꯊꯧꯕꯁꯤꯡꯕꯨ ꯏꯀꯥꯏ ꯈꯨꯝꯅꯕ ꯎꯠꯈꯤ꯫ ꯏꯟꯗꯣ ꯃ꯭ꯌꯥꯟꯃꯥꯔ ꯕꯣꯔꯗꯔꯗ ꯉꯔꯥꯡ NSCN IMꯅ KNA-Bꯒꯤ ꯀꯗꯔ ꯃꯔꯤ ꯍꯥꯠꯈ꯭ꯔꯦ꯫ ꯄꯥꯎ ꯑꯁꯤꯅ ꯍꯥꯏ, ꯉꯔꯥꯡ ꯑꯌꯨꯛ ꯄꯨꯡ 9ꯗꯒꯤ 10 ꯐꯥꯎꯕꯒꯤ ꯃꯔꯛꯇ ꯃꯅꯤꯄꯨꯔꯒꯤ ꯀꯥꯝꯖꯣꯡ ꯗꯤꯁꯇ꯭ꯔꯤꯛꯀꯤ ꯑꯁꯥꯡ ꯈꯨꯂꯦꯟ ꯀꯀꯥ ꯑꯃꯗꯤ ꯃ꯭ꯌꯥꯟꯃꯥꯔꯒꯤ ꯐꯥꯌꯪ ꯚꯤꯂꯦꯖ ꯑꯅꯤꯒꯤ ꯃꯔꯛꯇ ꯀꯨꯀꯤ ꯅꯦꯁꯅꯦꯜ ꯑꯥꯔꯃꯤ, ꯕꯔꯃꯥ KNA-B ꯑꯃꯗꯤ National Socialist Council of Nagalim, NSCN IM ꯑꯅꯤꯒꯤ ꯃꯔꯛꯇ ꯊꯣꯛꯈꯤꯕ ꯅꯣꯡꯃꯩ ꯀꯥꯞꯅꯕꯒꯤ ꯊꯧꯗꯣꯛꯇ KNA-Bꯒꯤ ꯀꯗꯔ ꯃꯔꯤ ꯑꯗꯨ ꯂꯩꯈꯤꯗꯕꯅꯤ꯫ ꯄꯥꯎ ꯑꯁꯤꯅ ꯃꯈꯥ ꯇꯥꯔꯗꯨꯅ ꯍꯥꯏ, NSCN IMꯅ ꯃꯈꯥ ꯇꯥꯕ ꯄꯥꯎ ꯄꯤꯖꯔꯤ꯫ ꯀꯥꯞꯇꯨꯅ ꯍꯥꯠꯈꯤꯕ KNA-Bꯒꯤ ꯀꯗꯔꯁꯤꯡ ꯑꯁꯤꯗꯒꯤ ꯅꯣꯡꯃꯩꯁꯤꯡ ꯑꯃꯗꯤ ꯀꯥꯞꯄ ꯌꯥꯔꯤꯕ ꯃꯔꯨ ꯀꯌꯥ ꯐꯥꯒꯠꯂꯦ꯫ ꯍꯧꯖꯤꯛꯃꯛꯀꯤ ꯑꯣꯏꯅꯗꯤ ꯂꯩꯈꯤꯗ꯭ꯔꯕ KNA-B ꯀꯗꯔ ꯃꯔꯤ ꯑꯗꯨꯒꯤ ꯆꯞ ꯆꯥꯕ ꯃꯁꯛ ꯃꯃꯤꯡ ꯈꯪꯗꯣꯛꯄ ꯉꯝꯗ꯭ꯔꯤ ꯍꯥꯏꯔꯦ꯫ ꯑꯊꯧꯕꯁꯤꯡꯒꯤ ꯅꯨꯃꯤꯠ ꯑꯦꯄ꯭ꯔꯤꯜ 13ꯅ ꯂꯥꯛꯄꯗ ꯂꯥꯏꯑꯣꯏꯈ꯭ꯔꯕ ꯊꯧꯅꯥ ꯐꯔꯕ ꯑꯊꯧꯕꯁꯤꯡꯒꯤ ꯈꯨꯕꯝꯗ ꯃꯄꯨꯡ ꯑꯣꯏꯅ ꯆꯩꯔꯥꯎ ꯆꯤꯡꯒꯤ ꯊꯦꯜꯗ ꯑꯃꯗꯤ ꯃꯐꯝ ꯃꯐꯝ ꯈꯨꯗꯤꯡꯗ ꯂꯩꯔꯤꯕ ꯑꯊꯧꯕꯁꯤꯡꯒꯤ ꯈꯨꯕꯝꯗ ꯃꯁꯥꯒꯤ ꯆꯤꯜꯂꯕ ꯊꯧꯒꯥꯏꯁꯤꯡ ꯊꯥꯗꯣꯛꯇꯨꯅ ꯍꯩꯀꯠ ꯂꯩꯀꯠ ꯇꯝꯕꯗ ꯁꯔꯨꯛ ꯌꯥꯈꯤꯕ ꯆꯤꯡꯃꯤ ꯇꯝꯃꯤ, ꯑꯍꯜ ꯂꯃꯟ, ꯏꯆꯦ ꯏꯆꯜ, ꯏꯆꯤꯜ ꯏꯅꯥꯎ, ꯀ꯭ꯂꯕ, ꯑꯦꯁꯣꯁꯤꯌꯦꯁꯟ, ꯏꯟꯁꯇꯤꯇ꯭ꯌꯨꯁꯟ ꯑꯃꯗꯤ ꯑꯣꯔꯒꯅꯥꯏꯖꯦꯁꯟꯒꯤ ꯊꯧꯃꯤꯁꯤꯡ, ꯕꯥꯔ ꯑꯦꯁꯣꯁꯤꯌꯦꯁꯟ, ꯂꯩꯉꯥꯛꯀꯤ ꯊꯧꯃꯤꯁꯤꯡ, ꯍꯛꯁꯦꯜ ꯂꯣꯏꯁꯪꯒꯤ ꯊꯧꯃꯤꯁꯤꯡ, ꯁ꯭ꯀꯨꯜ ꯑꯃꯗꯤ ꯀꯣꯂꯦꯖꯀꯤ ꯑꯣꯖꯥꯁꯤꯡ ꯑꯃꯗꯤ ꯃꯍꯩꯔꯣꯏꯁꯤꯡ ꯄꯨꯝꯅꯃꯛꯀꯤ ꯃꯐꯝꯗ RPFꯅ ꯊꯥꯒꯠꯄ ꯐꯣꯡꯗꯣꯔꯛꯂꯤ꯫ ꯀꯪꯂꯩꯄꯥꯛ ꯀꯝꯃꯨꯅꯤꯁ꯭ꯠ ꯄꯥꯔꯇꯤ, KCP ꯑꯄꯨꯟꯕꯒꯤ 46ꯁꯨꯕ ꯃꯄꯣꯛ ꯀꯨꯝꯑꯣꯟꯅ ꯂꯥꯛꯄꯗ ꯂꯨꯞ ꯑꯁꯤꯒꯤ ꯆꯦꯌꯔꯃꯦꯟ ꯄꯥꯏꯈꯣꯝꯕ ꯏꯂꯤꯌꯥꯁ ꯐꯥꯗꯔ ꯅꯤꯡꯊꯧꯖꯥꯅ ꯌꯥꯏꯐ ꯄꯥꯎꯖꯦꯜ ꯄꯤꯔꯛꯄꯒ ꯂꯣꯏꯅꯅ ꯇꯪꯗꯨ ꯂꯩꯇꯥꯗ꯭ꯔꯕ ꯀꯪꯂꯩꯄꯥꯛ ꯑꯁꯤꯕꯨ ꯅꯤꯡꯇꯝꯕ ꯃꯥꯟꯅꯕ ꯈꯨꯟꯅꯥꯏ ꯑꯃ ꯑꯣꯏꯍꯜꯂꯁꯤ ꯍꯥꯏꯔꯛꯂꯤ꯫ ꯑꯃꯔꯣꯝꯗ ꯃꯤꯑꯣꯠ ꯃꯤꯅꯩ, ꯃꯤꯍꯥꯠ ꯃꯤꯄꯨꯟ ꯂꯩꯕ ꯂꯝꯗꯝꯗ ꯄꯤꯁ ꯀꯩꯗꯧꯅꯨꯡꯗ ꯂꯩꯔꯣꯏ ꯍꯥꯏꯕ ꯋꯥꯐꯝꯁꯨ ꯐꯣꯡꯗꯣꯔꯛꯂꯤ꯫ KCPꯒꯤ 46ꯁꯨꯕ ꯔꯥꯏꯖꯤꯡ ꯗꯦꯒꯤ ꯃꯥꯡꯑꯣꯏꯅꯅ ꯄꯣꯂꯤꯠ ꯕ꯭ꯌꯨꯔꯣ ꯁ꯭ꯇꯦꯟꯗꯤꯡ ꯀꯃꯤꯇꯤ KCPꯒꯤ ꯆꯤꯌꯥꯔꯃꯦꯟ ꯏꯕꯨꯡꯉꯣ ꯉꯥꯉꯣꯝꯅ ꯊꯥꯗꯣꯔꯛꯄ ꯆꯦꯔꯣꯜ ꯑꯃꯗ ꯀꯪꯂꯩꯄꯥꯛ ꯑꯁꯤꯗ ꯂꯩꯃꯤꯟꯅꯔꯤꯕ ꯌꯦꯜꯍꯧꯃꯤꯁꯤꯡꯅ ꯑꯩꯈꯣꯏꯒꯤ ꯍꯛ, ꯗꯤꯒꯅꯤꯇꯤ ꯑꯃꯗꯤ ꯑꯥꯏꯗꯦꯟꯇꯤꯇꯤꯕꯨ ꯀꯩꯗꯧꯅꯨꯡꯗ ꯀꯝꯃꯨꯅꯦꯜ ꯗꯤꯚꯤꯖꯟ, ꯗ꯭ꯔꯒ ꯗꯤꯂꯔ ꯅꯠꯇ꯭ꯔꯒ ꯐꯣꯔꯦꯟ ꯗꯣꯃꯤꯅꯦꯁꯟꯒꯤ ꯃꯈꯨꯠꯇ ꯁꯔꯦꯟꯗꯔ ꯇꯧꯔꯣꯏ ꯍꯥꯏꯕ ꯐꯤꯔꯦꯞ ꯑꯃꯨꯛ ꯍꯟꯅ ꯆꯦꯠꯅ ꯂꯧꯃꯤꯟꯅꯁꯦ ꯍꯥꯏꯈ꯭ꯔꯦ꯫ KCPꯒꯤ ꯃꯄꯣꯛ ꯀꯨꯝꯑꯣꯟꯅ ꯂꯥꯛꯄꯗ ꯂꯨꯞ ꯑꯁꯤꯒꯤ ꯃꯦꯝꯕꯔꯁꯤꯡ, ꯁꯤꯝꯄꯦꯊꯥꯏꯖꯔꯁꯤꯡ ꯑꯃꯗꯤ ꯃꯤꯌꯥꯝꯒꯤ ꯃꯐꯝꯗ ꯌꯥꯏꯐ ꯄꯥꯎꯖꯦꯜ ꯄꯤꯕꯒ ꯂꯣꯏꯅꯅ ꯂꯨꯞ ꯑꯁꯤꯕꯨ ꯂꯤꯡꯈꯠꯄꯤꯔꯝꯕ ꯑꯊꯧꯕꯁꯤꯡꯒꯤ ꯃꯐꯝꯗ ꯏꯀꯥꯏ ꯈꯨꯝꯅꯕ ꯎꯠꯄꯒ ꯂꯣꯏꯅꯅ ꯂꯨꯞ ꯑꯁꯤꯒꯤ ꯂꯨꯆꯤꯡꯕꯁꯤꯡꯅ ꯃꯇꯝ ꯄꯨꯝꯕꯗ ꯑꯩꯈꯣꯏꯒꯤ ꯈꯨꯟꯅꯥꯏ ꯑꯁꯤꯕꯨ ꯉꯥꯛ ꯁꯦꯟꯕ, ꯌꯦꯜꯍꯧꯃꯤꯁꯤꯡꯒꯤ ꯏꯟꯇꯔꯦꯁ ꯉꯥꯛ ꯁꯦꯟꯗꯨꯅ ꯊꯝꯕ ꯑꯃꯗꯤ ꯑꯩꯈꯣꯏꯒꯤ ꯏꯅꯥꯛ ꯈꯨꯜꯂꯕ ꯅꯥꯠ ꯑꯃꯗꯤ ꯆꯠꯅꯕꯤꯕꯨ ꯌꯣꯛꯈꯠꯅꯕ ꯑꯆꯦꯠꯄ ꯐꯤꯔꯦꯞ ꯂꯧꯔꯝꯈꯤ꯫ ꯂꯨꯆꯤꯡꯕꯁꯤꯡ ꯑꯁꯤꯅ ꯄꯥꯝꯖꯔꯝꯕ ꯋꯥꯈꯜꯂꯣꯟ ꯉꯁꯤ ꯐꯥꯎꯕ ꯂꯨꯞ ꯑꯁꯤꯅ ꯉꯥꯛꯇꯨꯅ ꯆꯠꯂꯤ ꯍꯥꯏꯕ ꯋꯥꯐꯝꯁꯨ ꯐꯣꯡꯗꯣꯔꯛꯈꯤ꯫ ꯁꯣꯁꯤꯌꯦꯂꯤꯁ ꯔꯤꯚꯣꯂꯨꯁꯅꯔꯤ ꯄꯥꯔꯇꯤ ꯁꯣꯔꯦꯄꯥ ꯀꯪꯂꯩꯄꯥꯛꯅ ꯊꯥꯗꯣꯔꯛꯄ ꯆꯦꯔꯣꯜ ꯑꯃꯗ ꯍꯟꯗꯛ ꯆꯠꯊꯔꯛꯂꯤꯕ ꯇ꯭ꯔꯣꯡꯂꯥꯎꯕꯤ ꯃꯤꯍꯥꯠ ꯑꯁꯤ ꯂꯝꯗꯝ ꯑꯁꯤꯒꯤ ꯌꯦꯜꯍꯧꯃꯤ ꯃꯨꯊꯠꯅꯕ ꯆꯪꯁꯤꯜꯂꯛꯄ ꯂꯥꯂꯣꯡꯅꯤ ꯍꯥꯏꯅ ꯐꯣꯡꯗꯣꯛꯈ꯭ꯔꯦ꯫ ꯁꯣꯔꯦꯄꯥꯒꯤ ꯄꯕ꯭ꯂꯤꯁꯤꯇꯤ ꯁꯦꯀ꯭ꯔꯦꯇꯔꯤ MC ꯌꯥꯏꯐꯕꯤꯅ ꯊꯥꯗꯣꯔꯛꯄ ꯆꯦꯔꯣꯜ ꯑꯃꯗ ꯊꯥ ꯑꯁꯤꯒꯤ 6 ꯑꯃꯁꯨꯡ 7ꯀꯤ ꯂꯣꯟꯅꯕ ꯑꯍꯤꯡꯗ ꯃꯣꯏꯔꯥꯡꯒꯤ ꯇ꯭ꯔꯣꯡꯂꯥꯎꯕꯤ ꯑꯋꯥꯡ ꯂꯩꯀꯥꯏꯗ ꯃꯃꯥꯒ ꯐꯃꯨꯡꯗ ꯇꯨꯝꯗꯨꯅ ꯂꯩꯔꯤꯕ ꯄꯤꯛꯂꯤꯕ ꯑꯉꯥꯡ ꯑꯅꯤ ꯏꯟꯗꯤꯌꯥꯅ ꯃꯄꯥꯟ ꯂꯝꯗꯒꯤ ꯄꯨꯁꯤꯜꯂꯛꯄ ꯑꯅꯦꯛꯄ ꯂꯥꯟꯃꯤ ꯃꯔꯁꯤꯅꯔꯤ ꯅꯥꯔꯀꯣ ꯇꯦꯔꯣꯔꯤꯁꯁꯤꯡꯅ ꯕꯣꯝ ꯀꯥꯞꯁꯤꯟꯗꯨꯅ ꯍꯥꯠꯈꯤꯕ ꯑꯃꯗꯤ ꯃꯈꯣꯏꯒꯤ ꯑꯄꯣꯛꯄꯤ ꯃꯃꯥ ꯇꯝꯊꯤꯅ ꯑꯁꯣꯛ ꯑꯄꯟ ꯅꯪꯍꯟꯈꯤꯕ ꯊꯧꯗꯣꯛ ꯑꯃꯗꯤ ꯃꯗꯨꯒꯤ ꯃꯇꯨꯡ ꯇꯥꯔꯛꯄꯗ ꯑꯌꯨꯛꯇ ꯃꯤꯌꯥꯝꯅ ꯃꯤꯆꯝ ꯉꯥꯛꯄ ꯉꯝꯗ꯭ꯔꯕ ꯇꯦꯔꯣꯔꯤꯁꯁꯤꯡꯒꯤ ꯃꯤꯆꯪꯗ ꯂꯦꯞꯇꯨꯅ ꯂꯩꯔꯕ ꯃꯌꯥꯡ ꯂꯥꯟꯃꯤꯁꯤꯡꯒꯤ ꯂꯩꯐꯝꯗ ꯏꯍꯧ ꯆꯪꯁꯤꯟꯕꯗ ꯂꯩꯈꯤꯗ꯭ꯔꯕ ꯃꯤꯆꯝ ꯑꯍꯨꯝ, ꯄꯨꯟꯅ ꯃꯤꯆꯝ ꯃꯉꯥ ꯂꯩꯈꯤꯗꯕꯗ ꯂꯨꯞ ꯑꯁꯤꯅ ꯊꯃꯣꯏ ꯁꯣꯛꯅ ꯑꯋꯥꯕ ꯐꯣꯡꯗꯣꯛꯄꯒ ꯂꯣꯏꯅꯅ ꯏꯃꯨꯡ ꯃꯅꯨꯡꯒꯤ ꯑꯋꯥꯕꯗ ꯁꯔꯨꯛ ꯌꯥꯔꯤ ꯍꯥꯏꯔꯤ꯫ ꯀꯨꯝꯖꯥ 2023ꯒꯤ ꯃꯦ 3ꯗꯒꯤ ꯍꯧꯗꯨꯅ ꯆꯠꯊꯔꯛꯂꯤꯕ ꯏꯟꯗꯤꯌꯥꯅ ꯅꯦꯛꯂꯒ ꯁꯤꯖꯤꯟꯅꯔꯤꯕ ꯃꯄꯥꯟ ꯂꯝꯒꯤ ꯃꯔꯁꯤꯅꯔꯤ ꯇꯦꯔꯣꯔꯤꯁꯁꯤꯡ ꯑꯃꯗꯤ ꯏꯟꯗꯤꯌꯥꯒꯤ ꯂꯣꯏꯂꯝ ꯂꯥꯟꯃꯤꯁꯤꯡꯒꯤ ꯑꯄꯨꯟꯕ ꯈꯨꯠꯄꯨꯅ ꯆꯪꯁꯤꯜꯂꯛꯂꯤꯕ ꯃꯅꯤꯄꯨꯔ ꯃꯆꯦꯠ ꯇꯥꯅ ꯊꯨꯒꯥꯏꯅꯅꯕꯒꯤ ꯂꯥꯟꯗꯥ ꯑꯁꯤ ꯍꯧꯖꯤꯛꯁꯨ ꯂꯦꯞꯇꯅ ꯆꯠꯊꯔꯤ ꯍꯥꯏꯕꯁꯤ ꯊꯣꯛꯂꯤꯕ ꯊꯧꯗꯣꯛ ꯑꯁꯤꯅ ꯃꯌꯦꯛ ꯁꯦꯡꯅ ꯇꯥꯛꯆꯔꯕꯅꯤ꯫ ꯑꯇꯝꯅꯅ ꯇꯥꯡꯈꯨꯜ, ꯀꯕꯨꯏ, ꯊꯥꯗꯧ, ꯃꯤꯇꯩ ꯑꯃꯗꯤ ꯂꯝꯗꯝ ꯑꯁꯤꯗ ꯂꯩꯔꯤꯕ ꯌꯦꯜꯍꯧꯃꯤ ꯐꯨꯔꯨꯞꯁꯤꯡꯕꯨ ꯃꯨꯠꯊꯠꯅꯅꯕ ꯏꯟꯗꯤꯌꯥꯅ ꯂꯝꯖꯤꯡ ꯂꯝꯇꯥꯛꯂꯒ ꯆꯪꯁꯤꯜꯂꯛꯄ ꯂꯥꯟꯗꯥ ꯑꯃꯅꯤ ꯍꯥꯏꯕꯁꯤ ꯍꯦꯟꯅ ꯍꯦꯟꯅ ꯃꯌꯦꯛ ꯁꯦꯡꯂꯦ꯫ ꯃꯅꯤꯄꯨꯔꯒꯤ ꯑꯄꯨꯟꯕ ꯁꯛꯇꯝ ꯊꯨꯒꯥꯏꯕ ꯍꯥꯏꯕꯁꯤ ꯏꯟꯗꯤꯌꯥꯒꯤ ꯂꯣꯏꯂꯝ ꯂꯥꯟꯃꯤꯁꯤꯡ ꯑꯃꯗꯤ ꯃꯈꯣꯏꯒꯤ ꯆꯨꯞꯂꯤ ꯃꯔꯨꯞ ꯑꯣꯏꯔꯤꯕ ꯃꯄꯥꯟ ꯂꯝꯒꯤ ꯑꯅꯦꯛꯄ ꯅꯥꯔꯀꯣ ꯇꯦꯔꯣꯔꯤꯁꯁꯤꯡꯅ ꯑꯇꯝꯅꯅ ꯆꯪꯁꯤꯜꯂꯛꯂꯤꯕ ꯄꯥꯟꯗꯝꯅꯤ ꯍꯥꯏꯅꯁꯨ ꯃꯈꯥ ꯇꯥꯔꯛꯂꯤ꯫ ꯑꯃꯔꯣꯝꯗ, ꯀꯪꯂꯩꯄꯥꯛ ꯀꯝꯃꯨꯅꯤꯁ ꯄꯥꯔꯇꯤ, KCPꯒꯤ 46ꯁꯨꯕ ꯃꯄꯣꯛ ꯀꯨꯝꯑꯣꯟꯅ ꯂꯥꯛꯄꯗ ꯁꯦꯟꯇ꯭ꯔꯦꯜ ꯀꯃꯤꯇꯤꯅ ꯃꯤꯌꯥꯝꯗ ꯌꯥꯏꯐ ꯄꯥꯎꯖꯦꯜ ꯄꯤꯔꯛꯂꯤ꯫ ꯄꯤꯛꯂꯤꯕ ꯑꯉꯥꯡ ꯑꯅꯤ ꯖꯁꯇꯤꯁ ꯐꯪꯗ꯭ꯔꯤꯕ ꯐꯥꯎꯕ ꯆꯔꯥ ꯍꯦꯟꯕꯒꯤ ꯈꯣꯡꯖꯪ ꯆꯪꯁꯤꯟꯒꯅꯤ ꯍꯥꯏꯅ Youth for Peace and Progressive Manipur, YPPMꯒꯤ ꯀꯟꯚꯦꯅꯔ ꯖꯨꯔꯤꯁ ꯈꯨꯃꯟꯆꯥꯅ ꯐꯣꯡꯗꯣꯛꯈ꯭ꯔꯦ꯫ ꯍꯧꯈꯤꯕ ꯑꯦꯄ꯭ꯔꯤꯜ 6 ꯑꯃꯗꯤ 7ꯀꯤ ꯂꯣꯟꯅꯕ ꯑꯍꯤꯡꯗ ꯕꯤꯁꯅꯨꯄꯨꯔ ꯗꯤꯁꯇ꯭ꯔꯤꯛꯀꯤ ꯇ꯭ꯔꯣꯡꯂꯥꯎꯕꯤ ꯑꯋꯥꯡ ꯂꯩꯀꯥꯏꯗ ꯀꯨꯀꯤ ꯃꯤꯂꯤꯇꯦꯟꯠꯁꯤꯡꯅ ꯕꯣꯝ ꯀꯥꯞꯁꯤꯟꯗꯨꯅ ꯑꯉꯥꯡ ꯑꯅꯤ ꯇꯝꯊꯤꯅ ꯍꯥꯠꯇꯣꯛꯄꯤꯈꯤꯕ ꯑꯃꯗꯤ ꯃꯃꯥꯕꯨꯅ ꯇꯝꯊꯤꯅ ꯁꯣꯛꯍꯟꯈꯤꯕ ꯊꯧꯗꯣꯛ ꯑꯗꯨꯕꯨ ꯌꯥꯅꯤꯡꯗꯕ ꯐꯣꯡꯗꯣꯛꯄꯒ ꯂꯣꯏꯅꯅ ꯊꯧꯗꯣꯛ ꯑꯁꯤꯗ ꯆꯦꯟꯅꯔꯤꯕ ꯀꯨꯀꯤ ꯃꯤꯂꯤꯇꯦꯟꯠꯁꯤꯡ ꯆꯩꯔꯥꯛ ꯄꯤꯌꯨ ꯍꯥꯏꯅ People's Alliance for Peace and Progressive Manipur, PAPPMꯒꯤ ꯃꯤꯠꯌꯦꯡ ꯃꯈꯥꯗ ꯃꯥꯂꯦꯝ ꯑꯋꯥꯡ ꯏꯕꯨꯙꯧ ꯄꯥꯈꯪꯕ ꯀꯝꯃꯨꯅꯤꯇꯤ ꯍꯣꯜꯗ ꯍꯧꯈꯤꯕ ꯑꯦꯄ꯭ꯔꯤꯜ 7ꯇꯒꯤ ꯍꯧꯗꯨꯅ ꯆꯠꯊꯔꯛꯈꯤꯕ ꯃꯇꯝ ꯀꯛꯇꯕ ꯈꯨꯊꯥꯡ ꯆꯔꯥ ꯍꯦꯟꯕꯒꯤ ꯈꯣꯡꯖꯪ ꯉꯔꯥꯡꯒ ꯊꯥꯅ ꯅꯨꯃꯤꯠ 8ꯅꯤ ꯁꯨꯈ꯭ꯔꯦ꯫ ꯈꯨꯊꯥꯡ ꯆꯔꯥ ꯍꯦꯟꯕꯒꯤ ꯈꯣꯡꯖꯪ ꯑꯁꯤꯗ ꯁꯔꯨꯛ ꯌꯥꯗꯨꯅ ꯆꯔꯥ ꯍꯦꯜꯂꯛꯂꯤꯕ ꯚꯤꯂꯦꯖ ꯚꯣꯂꯨꯟꯇꯤꯌꯔ ꯐꯣꯔꯁ ꯃꯅꯤꯄꯨꯔꯒꯤ ꯄ꯭ꯔꯁꯤꯗꯦꯟꯠ ꯇꯈꯦꯂꯝꯕꯝ ꯔꯃꯥꯅꯟꯗ ꯅꯨꯃꯤꯠ 3ꯅꯤ ꯆꯔꯥ ꯍꯦꯜꯂꯛꯄꯗꯒꯤ ꯉꯔꯥꯡ ꯅꯨꯃꯤꯗꯥꯡ ꯑꯊꯦꯡꯕꯗ ꯅꯝꯕꯣꯜ ꯄꯨꯂꯤꯁꯀꯤ ꯇꯤꯝ ꯑꯃ ꯂꯥꯛꯇꯨꯅ ꯃꯍꯥꯛꯄꯨ ꯂꯧꯈꯠꯂꯕ ꯃꯇꯨꯡ ꯔꯤꯝꯁꯇ ꯄꯨꯈꯠꯇꯨꯅ ꯂꯥꯌꯦꯡ ꯆꯠꯊꯕ ꯍꯧꯈ꯭ꯔꯦ꯫ VVFꯀꯤ ꯄ꯭ꯔꯁꯤꯗꯦꯟꯠ ꯄꯨꯂꯤꯁꯅ ꯂꯧꯈꯠꯈ꯭ꯔꯕ ꯃꯇꯨꯡ ꯅꯍꯥꯟ ꯑꯍꯤꯡꯗꯒꯤ Youth for Peace and Progressive Manipur, YPPMꯒꯤ ꯀꯟꯚꯦꯅꯔ ꯑꯃꯗꯤ ꯄ꯭ꯔꯥꯏꯝ ꯀ꯭ꯂꯕꯀꯤ ꯄ꯭ꯔꯁꯤꯗꯦꯟꯠꯁꯨ ꯑꯣꯏꯔꯤꯕ ꯎꯔꯤꯄꯣꯛ ꯑꯆꯣꯝ ꯂꯩꯀꯥꯏꯗꯒꯤ ꯖꯨꯔꯤꯁ ꯈꯨꯃꯟꯆꯥꯅ ꯃꯇꯝ ꯃꯈꯥ ꯇꯥꯅ ꯆꯔꯥ ꯍꯦꯟꯕꯒꯤ ꯈꯣꯡꯖꯪ ꯆꯪꯁꯤꯟꯕ ꯍꯧꯈ꯭ꯔꯦ꯫ ꯆꯔꯥ ꯍꯦꯟꯕꯒꯤ ꯈꯣꯡꯖꯪ ꯆꯪꯁꯤꯜꯂꯤꯕ ꯖꯨꯔꯤꯁ ꯈꯨꯃꯟꯆꯥꯅ ꯍꯥꯏ, ꯇ꯭ꯔꯣꯡꯂꯥꯎꯕꯤ ꯊꯧꯗꯣꯛꯇ ꯆꯦꯟꯅꯔꯤꯕ ꯀꯨꯀꯤ ꯃꯤꯂꯤꯇꯦꯟꯠꯁꯤꯡꯒꯤ ꯃꯊꯛꯇ ꯇꯦꯔꯣꯔꯤꯖꯝ ꯑꯦꯛ ꯄꯥꯟꯗꯨꯅ ꯂꯩꯉꯥꯛ ꯑꯁꯤꯅ ꯑꯦꯛꯁꯟ ꯂꯧꯈꯠꯀꯗꯕꯅꯤ꯫ ꯀꯨꯀꯤ ꯃꯤꯂꯤꯇꯦꯟꯠꯁꯤꯡꯅ ꯇꯣꯏꯅ ꯑꯦꯇꯦꯛ ꯆꯠꯊꯔꯛꯂꯤꯕ ꯃꯐꯝꯁꯤꯡꯗ ꯁꯦꯀꯨꯔꯤꯇꯤ ꯃꯇꯤꯛ ꯆꯥꯅ ꯊꯝꯒꯗꯕꯅꯤ꯫ ꯔꯤꯖꯥꯔꯚ ꯐꯣꯔꯦꯁꯠ, ꯄ꯭ꯔꯣꯇꯦꯛꯇꯦꯗ ꯐꯣꯔꯦꯁꯠ, ꯋꯥꯏꯜꯗꯂꯥꯏꯐ ꯁꯦꯡꯆꯨꯔꯤꯁꯤꯡꯗ ꯂꯣꯒꯤ ꯋꯥꯡꯃꯗ ꯂꯝ ꯈꯣꯞꯆꯤꯜꯂꯛꯂꯤꯕꯁꯤꯡ ꯇꯛꯊꯣꯛꯀꯗꯕꯅꯤ꯫ ꯆꯤꯡꯗ ꯄꯣꯄꯤ ꯊꯥꯔꯤꯕ ꯃꯐꯝꯁꯤꯡ ꯁꯔꯚꯦ ꯇꯧꯗꯨꯅ ꯄꯣꯄꯤ ꯊꯥꯔꯤꯕ ꯃꯐꯝ ꯃꯤꯑꯣꯏꯁꯤꯡ ꯐꯥꯔꯒ ꯃꯇꯤꯛ ꯆꯥꯕ ꯆꯩꯔꯥꯛ ꯄꯤꯒꯗꯕꯅꯤ ꯑꯃꯗꯤ ꯆꯤꯡꯒꯤ ꯃꯐꯝꯁꯤꯡꯗ ꯁꯦꯝꯖꯤꯜꯂꯛꯂꯤꯕ ꯑꯅꯧꯕ ꯏꯂꯤꯒꯦꯜ ꯚꯤꯂꯦꯖꯁꯤꯡ ꯇꯛꯊꯣꯛꯀꯗꯕꯅꯤ ꯍꯥꯏꯈꯤ꯫ ꯃꯅꯤꯄꯨꯔꯗ NRC update ꯇꯧꯗꯨꯅ ꯏꯂꯤꯒꯦꯜ ꯏꯃꯤꯒ꯭ꯔꯦꯟꯠꯁꯤꯡ ꯈꯟꯗꯣꯛꯇꯨꯅ ꯃꯁꯥꯒꯤ ꯃꯔꯝꯗ ꯍꯜꯍꯟꯈꯤꯒꯗꯕꯅꯤ꯫ ꯇ꯭ꯔꯣꯡꯂꯥꯎꯕꯤꯒꯤ ꯊꯧꯗꯣꯛꯇ ꯂꯩꯈꯤꯗ꯭ꯔꯕ ꯑꯉꯥꯡ ꯑꯅꯤ ꯑꯃꯗꯤ CRPFꯅ ꯅꯣꯡꯃꯩꯅ ꯀꯥꯞꯄꯗ ꯃꯤꯆꯝ ꯑꯍꯨꯝ ꯂꯩꯈꯤꯗꯕꯒꯤ ꯊꯧꯗꯣꯛ ꯖꯨꯗꯤꯁꯤꯌꯦꯜ ꯏꯟꯀ꯭ꯋꯥꯔꯤ ꯆꯠꯊꯗꯨꯅ ꯃꯔꯥꯜ ꯂꯩꯕꯁꯤꯡ ꯆꯩꯔꯥꯛ ꯄꯤꯒꯗꯕꯅꯤ꯫ ꯂꯣꯏꯅꯅ IDPꯁꯤꯡ ꯃꯁꯥ ꯃꯁꯥꯒꯤ ꯃꯌꯨꯝꯗ ꯑꯊꯨꯕ ꯃꯇꯝꯗ ꯍꯟꯖꯤꯜꯍꯟꯅꯅꯕ ꯂꯩꯉꯥꯛꯅ ꯊꯕꯛ ꯄꯥꯏꯈꯠꯂꯨ ꯍꯥꯏꯕ ꯗꯤꯃꯥꯟꯁꯤꯡ ꯇꯧꯈꯤ꯫ ꯍꯥꯏꯔꯤꯕ ꯗꯤꯃꯥꯟꯁꯤꯡ ꯑꯁꯤ ꯐꯪꯗ꯭ꯔꯤꯕ ꯐꯥꯎꯕ ꯆꯔꯥ ꯍꯦꯟꯕꯒꯤ ꯈꯣꯡꯖꯪ ꯂꯦꯞꯇꯅ ꯆꯪꯁꯤꯟꯈꯤꯒꯅꯤ ꯍꯥꯏꯅ ꯃꯍꯥꯛꯅ ꯃꯈꯥ ꯇꯥꯈꯤ꯫ ꯃꯈꯥ ꯇꯥꯔꯛꯄꯗ ꯃꯄꯥꯟꯒꯤ ꯑꯣꯏꯕ ꯄꯥꯎꯁꯤꯡ ꯇꯥꯃꯤꯟꯅꯁꯤ꯫ US president Donald ꯇ꯭ꯔꯝꯞꯅ ꯁ꯭ꯇ꯭ꯔꯦꯠ ꯑꯣꯐ ꯍꯣꯔꯃꯨꯖꯇ ꯂꯩꯔꯤꯕ ꯏꯔꯥꯟꯒꯤ ꯍꯤꯊꯥꯡꯐꯝ ꯈꯨꯗꯤꯡꯃꯛ ꯊꯤꯡꯖꯤꯜꯂꯒꯅꯤ ꯍꯥꯏꯅ ꯂꯥꯎꯊꯣꯛꯈ꯭ꯔꯕ ꯃꯇꯨꯡ, ꯏꯟꯗꯤꯌꯥꯒꯤ ꯂꯣꯀꯦꯜ ꯇꯥꯏꯝ ꯄꯨꯡ 7:30ꯗꯒꯤ ꯍꯧꯗꯨꯅ ꯁ꯭ꯇ꯭ꯔꯦꯠ ꯑꯣꯐ ꯍꯣꯔꯃꯨꯖ ꯐꯥꯎꯗꯨꯅ ꯆꯠꯄꯗ ꯑꯊꯤꯡꯕ ꯊꯝꯈ꯭ꯔꯦ꯫ ꯂꯩꯕꯥꯛ ꯑꯁꯤꯒꯤ ꯀꯥꯆꯤꯟ ꯀꯣꯌꯥ ꯁꯤꯟ ꯊꯨꯡꯅ ꯖꯅ ꯑꯧꯁꯥꯙꯤ ꯀꯦꯟꯗ꯭ꯔ ꯁꯦꯝꯒꯠꯅꯕ ꯑꯃꯁꯨꯡ ꯃꯤꯌꯥꯝꯒꯤ ꯌꯨꯝꯊꯣꯡꯗ ꯍꯤꯗꯥꯛꯁꯤꯡ ꯗꯦꯂꯤꯚꯔ ꯇꯧꯕ ꯉꯝꯅꯕ ꯍꯣꯠꯅꯕꯗ ꯃꯇꯦꯡ ꯑꯣꯏꯅꯕ ꯌꯨꯅꯤꯌꯟ ꯂꯩꯉꯥꯛꯅ ꯏꯟꯗꯤꯌꯥ ꯄꯣꯁꯠꯀꯤ ꯏꯟꯐ꯭ꯔꯥꯁ꯭ꯇ꯭ꯔꯛꯆꯔꯁꯤꯡ ꯁꯤꯖꯤꯟꯅꯅꯕ ꯈꯣꯡꯊꯥꯡ ꯂꯧꯈꯠꯂꯛꯄ ꯌꯥꯏ ꯍꯥꯏꯅ ꯑꯦꯖꯦꯟꯁꯤꯒꯤ ꯄꯥꯎ ꯑꯃꯅ ꯐꯣꯡꯗꯣꯔꯛꯂꯤ꯫ ꯈꯨꯠꯁꯨꯃꯟ ꯍꯦꯟꯒꯠꯂꯨ ꯍꯥꯏꯗꯨꯅ ꯐꯦꯛꯇꯔꯤ ꯑꯃꯁꯨꯡ ꯏꯟꯗꯁꯇ꯭ꯔꯤ ꯀꯌꯥꯒꯤ ꯁꯤꯟꯃꯤꯁꯤꯡꯅ ꯅꯣꯏꯗꯥꯗ ꯈꯣꯡꯖꯪ ꯆꯪꯁꯤꯟꯕꯗ ꯆꯥꯎꯅ ꯏꯔꯥꯡ ꯊꯣꯛꯈ꯭ꯔꯦ꯫ ꯃꯥꯋꯤꯁꯁꯤꯡꯅ ꯈꯨꯀꯟ ꯄꯥꯡꯒꯟꯅ ꯂꯩꯕ ꯕꯥꯁꯇꯔ ꯔꯤꯖꯟꯗ ꯇꯦꯂꯨꯒꯨ ꯃꯥꯋꯤꯁ ꯀꯗꯔꯒꯤ ꯑꯃꯠꯇ ꯉꯥꯏꯍꯧꯔꯕ ꯀꯃꯥꯟꯗꯔ ꯔꯨꯄꯤ ꯁꯇꯤꯁꯒꯔꯒꯤ ꯀꯣꯅꯨꯡ ꯔꯥꯏꯄꯨꯔꯗꯒꯤ ꯈꯥꯔꯣꯝꯗ ꯀꯤꯂꯣꯃꯤꯇꯔ 180 ꯔꯣꯝ ꯆꯠꯂꯒ ꯂꯩꯕ ꯀꯥꯟꯀꯔ ꯗꯤꯁꯇ꯭ꯔꯤꯛꯀꯤ ꯑꯁꯨꯛꯄ ꯎꯃꯪꯗ ꯈꯨꯠ ꯊꯣꯛꯅꯕꯗ ꯁꯤꯔꯦ ꯍꯥꯏꯔꯦ꯫ ꯃꯅꯤꯄꯨꯔꯗ ꯃꯤꯂꯤꯇꯦꯟꯠꯁꯤꯡꯅ ꯌꯨꯝꯗ ꯑꯦꯇꯦꯛ ꯆꯠꯊꯗꯨꯅ ꯄꯤꯛꯂꯤꯕ ꯑꯉꯥꯡ ꯑꯅꯤ ꯍꯥꯠꯈꯤꯕ ꯊꯧꯑꯣꯡ ꯑꯗꯨꯕꯨ ꯄꯤꯄꯜꯁ ꯗꯦꯃꯣꯀ꯭ꯔꯦꯇꯤꯛ ꯄꯥꯔꯇꯤ, PDPꯒꯤ ꯄ꯭ꯔꯁꯤꯗꯦꯟꯠ ꯃꯦꯍꯕꯨꯕꯥ ꯃꯨꯐꯇꯤꯅ ꯑꯀꯟꯕ ꯃꯑꯣꯡꯗ ꯌꯥꯅꯤꯡꯗꯕ ꯐꯣꯡꯗꯣꯛꯈ꯭ꯔꯦ꯫ ꯃꯤꯆꯝ ꯃꯤꯌꯥꯝꯗ, ꯃꯔꯨꯑꯣꯏꯅ ꯑꯉꯥꯡꯗ ꯃꯤꯂꯤꯇꯔꯤ ꯒ꯭ꯔꯦꯗ ꯈꯨꯠꯂꯥꯏ ꯁꯤꯖꯤꯟꯅꯔꯛꯄ ꯑꯁꯤ ꯄꯨꯛꯅꯤꯡ ꯅꯨꯡꯅꯥꯡꯅꯤꯡꯉꯥꯏꯅꯤ ꯍꯥꯏꯔꯗꯨꯅ ꯃꯨꯐꯇꯤꯅ ꯍꯥꯏ, ꯑꯁꯤꯒꯨꯝꯕ ꯃꯤꯑꯣꯏꯕꯒꯤ ꯔꯥꯏꯠ ꯈꯣꯡꯒꯣꯏꯅꯕ ꯑꯃꯁꯨꯡ ꯇꯝꯊꯤꯔꯕ ꯊꯧꯑꯣꯡ ꯑꯁꯤꯗ ꯉꯁꯤ ꯐꯥꯎꯕ ꯃꯔꯤ ꯂꯩꯅꯕꯁꯤꯡꯅ ꯇꯨꯃꯤꯟꯅ ꯂꯩꯁꯤꯜꯂꯤꯕ ꯀꯔꯤꯒꯤꯅꯣ? ꯁꯦꯟꯇꯔꯗ ꯄꯥꯋꯔ ꯄꯥꯏꯗꯨꯅ ꯂꯩꯔꯤꯕ ꯃꯤꯑꯣꯏꯁꯤꯡ ꯑꯃꯁꯨꯡ ꯃꯔꯤ ꯂꯩꯅꯕ ꯑꯣꯊꯣꯔꯤꯇꯤꯁꯤꯡꯅ ꯊꯧꯗꯣꯛ ꯑꯁꯤꯒꯤ ꯃꯇꯥꯡꯗ ꯑꯦꯛꯁꯟ ꯂꯧꯈꯠꯄꯗꯤ ꯂꯥꯏꯔꯗꯅ ꯇꯨꯃꯤꯟꯅ ꯎꯁꯤꯟꯅꯗꯅ ꯂꯩꯁꯤꯜꯂꯤꯕꯁꯤ ꯄꯨꯛꯅꯤꯡ ꯅꯨꯡꯅꯥꯡꯅꯤꯡꯉꯥꯏꯅꯤ꯫ ꯂꯩꯕꯥꯛ ꯑꯁꯤꯗ ꯃꯤꯑꯣꯏꯕꯒꯤ ꯔꯥꯏꯠꯁ ꯈꯣꯡꯒꯣꯏꯅꯕꯒꯤ ꯊꯧꯑꯣꯡ ꯑꯃꯁꯨꯡ ꯃꯤꯆꯝꯗ ꯖꯁꯇꯤꯁ ꯐꯪꯍꯟꯅꯅꯕ ꯍꯣꯠꯅꯕꯗꯒꯤ ꯄꯣꯂꯤꯇꯤꯀꯦꯜ ꯄꯥꯔꯇꯤꯁꯤꯡꯒꯤ ꯑꯣꯏꯕ ꯑꯦꯖꯦꯟꯗꯥꯅ ꯍꯦꯟꯅ ꯂꯨꯝꯅ ꯂꯧꯅꯕꯒꯨꯝ ꯇꯧꯔꯤ꯫ ꯃꯤꯆꯝ ꯃꯤꯌꯥꯝꯕꯨ ꯁꯤꯖꯤꯟꯅꯔꯒ ꯍꯨꯟꯗꯣꯛꯄ ꯌꯥꯕ ꯄꯣꯠꯁꯛ ꯑꯃꯒꯨꯝ ꯈꯜꯂꯛꯄꯁꯤ ꯂꯥꯏꯕꯛ ꯊꯤꯕꯅꯤ ꯍꯥꯏꯈꯤ꯫ ꯆꯠꯂꯤꯕ ꯆꯍꯤ ꯑꯁꯤꯒꯤ ꯑꯣꯏꯅ ꯃꯄꯥꯡꯒꯜ ꯁꯣꯟꯕ ꯃꯣꯟꯁꯨꯟ ꯑꯃꯁꯨꯡ ꯂꯥꯟꯅ ꯃꯔꯝ ꯑꯣꯏꯔꯒ ꯄꯣꯠꯂꯝ ꯀꯌꯥꯒꯤ ꯃꯃꯜ ꯇꯥꯡꯈꯠꯂꯛꯄꯅ ꯃꯔꯝ ꯑꯣꯏꯔꯒ ꯂꯧꯎ ꯁꯤꯡꯎꯗ ꯆꯥꯎꯅ ꯈꯨꯗꯣꯡꯆꯥꯗꯕ ꯃꯥꯌꯣꯛꯅꯍꯟꯒꯗꯧꯔꯦ ꯍꯥꯏꯅ ꯁꯤꯁꯇꯦꯃꯦꯇꯤꯛꯁꯀꯤ ꯔꯤꯄꯣꯔꯠ ꯑꯃꯅ ꯐꯣꯡꯗꯣꯔꯛꯂꯤ꯫ ꯑꯁꯇ꯭ꯔꯦꯂꯤꯌꯥꯒꯤ ꯄꯨꯋꯥꯔꯤꯗ ꯑꯍꯥꯟꯕ ꯑꯣꯏꯅ ꯅꯨꯄꯤ ꯑꯃꯅ ꯂꯩꯕꯥꯛ ꯑꯁꯤꯒꯤ ꯂꯥꯟꯃꯤꯒꯤ ꯂꯨꯆꯤꯡꯕ ꯑꯣꯏꯔꯒꯅꯤ꯫ ꯈꯣꯡꯊꯥꯡ ꯑꯁꯤ ꯂꯩꯕꯥꯛ ꯑꯗꯨꯒꯤ ꯗꯤꯐꯦꯟꯁ ꯐꯣꯔꯁ ꯂꯤꯗꯔꯁꯤꯞ ꯍꯣꯡꯗꯣꯛ ꯍꯣꯡꯖꯤꯟ ꯇꯧꯕꯒꯤ ꯁꯔꯨꯛ ꯑꯃꯗꯅꯤ꯫ ꯍꯧꯖꯤꯛ ꯍꯧꯖꯤꯛ ꯖꯣꯏꯟꯠ ꯀꯦꯄꯥꯕꯤꯂꯤꯇꯤꯁꯀꯤ ꯆꯤꯐ ꯑꯣꯏꯅ ꯇꯧꯔꯤꯕ ꯂꯦꯐꯇꯤꯅꯦꯟꯠ ꯖꯦꯅꯦꯔꯦꯜ ꯁꯨꯖꯟ ꯀꯣꯜꯅ ꯆꯍꯤ ꯑꯁꯤꯒꯤ ꯖꯨꯂꯥꯏꯗ ꯂꯩꯕꯥꯛ ꯑꯗꯨꯒꯤ ꯆꯤꯐ ꯑꯣꯐ the army ꯑꯣꯏꯗꯨꯅ ꯂꯥꯟꯃꯤꯁꯤꯡꯕꯨ ꯂꯨꯆꯤꯡꯂꯒꯅꯤ ꯍꯥꯏꯅ ꯂꯩꯉꯥꯛꯀꯤ ꯆꯦꯔꯣꯜ ꯑꯃꯗ ꯐꯣꯡꯗꯣꯔꯛꯂꯤ꯫ ꯏꯔꯥꯟꯗ US president Donald Trump ꯑꯃꯁꯨꯡ ꯏꯖꯔꯦꯜꯒꯤ ꯄ꯭ꯔꯥꯏꯝ ꯃꯤꯅꯤꯁꯇꯔ ꯕꯦꯟꯖꯥꯃꯤꯟ ꯅꯦꯇꯟꯌꯥꯍꯨꯅ ꯂꯥꯟꯗꯥꯔꯤꯕ ꯑꯁꯤ ꯔꯁꯤꯌꯥꯒꯤ ꯄ꯭ꯔꯁꯤꯗꯦꯟꯠ ꯚ꯭ꯂꯥꯗꯤꯃꯤꯔ ꯄꯨꯇꯤꯟ, ꯆꯩꯅꯥꯒꯤ ꯄ꯭ꯔꯁꯤꯗꯦꯟꯠ ꯁꯤ ꯖꯤꯟꯄꯤꯡ ꯑꯃꯁꯨꯡ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯈꯛꯇꯅ ꯂꯦꯞꯍꯟꯕ ꯉꯝꯒꯅꯤ ꯍꯥꯏꯅ ꯀꯂꯝꯕꯤꯌꯟ ꯌꯨꯅꯤꯚꯔꯁꯤꯇꯤꯒꯤ ꯄ꯭ꯔꯣꯐꯦꯁꯔ ꯖꯦꯐ꯭ꯔꯤ ꯗꯦꯕꯤꯗ ꯁꯔꯁꯅ ꯐꯣꯡꯗꯣꯛꯈ꯭ꯔꯦ꯫ ꯕꯦꯡꯛ ꯑꯣꯐ ꯕꯔꯣꯗꯥ ꯑꯃꯁꯨꯡ ꯔꯤꯂꯥꯌꯟꯁ ꯖꯤꯑꯣꯅ ꯈꯨꯠꯁꯝꯅꯗꯨꯅ ꯐꯤꯆꯔ ꯐꯣꯟ ꯁꯤꯖꯤꯟꯅꯕꯁꯤꯡꯒꯤꯗꯃꯛ ꯑꯈꯟꯅꯅ ꯁꯦꯝꯕ mobile banking application BoB World Lite launch ꯇꯧꯈ꯭ꯔꯦ꯫ ꯈꯣꯡꯊꯥꯡ ꯑꯁꯤ ꯏꯟꯗꯤꯌꯥ ꯂꯩꯉꯥꯛ ꯑꯃꯁꯨꯡ ꯔꯤꯖꯔꯚ ꯕꯦꯡꯛ ꯑꯣꯐ ꯏꯟꯗꯤꯌꯥꯅ ꯐꯤꯆꯔ ꯐꯣꯟ ꯁꯤꯖꯤꯟꯅꯕ ꯃꯤꯑꯣꯏꯁꯤꯡꯗ ꯗꯤꯖꯤꯇꯦꯜ ꯄꯦꯃꯦꯟꯠ ꯁꯤꯁꯇꯦꯝ ꯍꯦꯟꯅ ꯂꯥꯏꯅ ꯐꯪꯍꯟꯅꯕ ꯍꯣꯠꯅꯔꯛꯄ ꯊꯕꯛ ꯊꯧꯔꯝꯁꯤꯡꯒꯤ ꯄꯔꯤꯡꯗ ꯂꯧꯈꯠꯂꯛꯄꯅꯤ꯫ ꯑꯦꯄ꯭ꯂꯤꯀꯦꯁꯟ ꯑꯁꯤ ꯕꯦꯡꯛ ꯑꯣꯐ ꯕꯔꯣꯗꯥꯒꯤ ꯀꯁꯇꯃꯔꯁꯤꯡ ꯑꯃꯁꯨꯡ ꯑꯇꯣꯞꯄ ꯕꯦꯡꯛꯁꯤꯡꯒꯤ ꯀꯁꯇꯃꯔꯁꯤꯡꯗ ꯁꯦꯐ ꯑꯣꯟꯕꯣꯔꯗꯤꯡ ꯄ꯭ꯔꯣꯁꯦꯁ ꯑꯃꯒꯤ ꯈꯨꯠꯊꯥꯡꯗ ꯂꯥꯏꯅ ꯐꯪꯍꯟꯒꯅꯤ꯫ ꯃꯣꯕꯥꯏꯜ ꯕꯦꯡꯀꯤꯡ ꯑꯦꯄ꯭ꯂꯤꯀꯦꯁꯟ ꯑꯌꯥꯝꯕ ꯁ꯭ꯃꯥꯔꯠꯐꯣꯟ ꯈꯛꯇꯗ ꯁꯤꯖꯤꯟꯅꯕ ꯌꯥꯅꯅꯕ ꯁꯥꯔꯛꯄꯅ ꯃꯔꯝ ꯑꯣꯏꯔꯒ ꯕꯣꯕ ꯋꯥꯔꯜ ꯂꯥꯏꯠ ꯑꯦꯄ꯭ꯂꯤꯀꯦꯁꯟ ꯑꯁꯤ ꯑꯍꯣꯡꯕ ꯐꯤꯆꯔ ꯐꯣꯟ ꯁꯤꯖꯤꯟꯅꯕ ꯃꯤꯑꯣꯏꯁꯤꯡꯗꯁꯨ ꯃꯣꯕꯥꯏꯜ ꯕꯦꯡꯀꯤꯡꯒꯤ ꯈꯨꯗꯣꯡꯆꯥꯕ ꯐꯪꯍꯟꯅꯅꯕꯒꯤꯗꯃꯛ ꯁꯥꯕꯅꯤ ꯍꯥꯏꯔꯤ꯫ ꯅꯥꯏꯖꯦꯔꯤꯌꯥꯒꯤ ꯑꯋꯥꯡ ꯅꯣꯡꯄꯣꯛ ꯊꯪꯕ ꯉꯝꯈꯩꯗ ꯂꯩꯕ ꯂꯥꯟꯃꯤꯒꯤ ꯕꯦꯁ ꯑꯃꯗ ꯏꯁꯂꯥꯃꯤꯁ ꯃꯤꯂꯤꯇꯦꯟꯠꯁꯤꯡꯅ ꯃꯣꯇꯣꯔ ꯁꯥꯏꯀꯜ ꯇꯣꯡꯗꯨꯅ ꯆꯪꯁꯤꯜꯂꯛꯇꯨꯅ ꯀꯃꯥꯟꯗꯔ ꯌꯥꯎꯅ ꯂꯥꯟꯃꯤ ꯇꯔꯨꯛ ꯍꯥꯠꯈ꯭ꯔꯦ ꯍꯥꯏꯅ ꯂꯩꯕꯥꯛ ꯑꯁꯤꯒꯤ ꯃꯤꯂꯤꯇꯔꯤ ꯁꯣꯔꯁ ꯑꯃꯅ ꯐꯣꯡꯗꯣꯔꯛꯈ꯭ꯔꯦ꯫ ꯃꯈꯥ ꯇꯥꯔꯛꯄꯗ ꯁꯥꯟꯅꯕꯒꯤ ꯄꯥꯎ ꯇꯥꯃꯤꯟꯅꯁꯤ꯫ BCCI centre of ꯑꯦꯛꯁꯤꯂꯦꯟꯁꯀꯤ ꯃꯤꯠꯌꯦꯡ ꯃꯈꯥꯗ ꯑꯣꯔꯤꯁꯥꯒꯤ ꯀꯥꯇꯛꯇ ꯑꯦꯄ꯭ꯔꯤꯜꯒꯤ ꯇꯥꯡ 27ꯇꯒꯤ ꯃꯦꯒꯤ ꯇꯥꯡ 21 ꯐꯥꯎꯕ ꯄꯥꯡꯊꯣꯛꯀꯗꯕ North East Senior Women's Game 2026ꯇ ꯁꯔꯨꯛ ꯌꯥꯅꯕ ꯃꯅꯤꯄꯨꯔꯒꯤ ꯅꯨꯄꯤ ꯀ꯭ꯔꯤꯀꯦꯇꯔ ꯇꯔꯨꯛ All India Senior Selection Committeeꯅ ꯈꯜꯂꯛꯈ꯭ꯔꯦ꯫ ꯀꯦꯝꯞ ꯑꯁꯤꯒꯤ ꯈꯜꯂꯛꯂꯕ ꯀ꯭ꯔꯤꯀꯦꯇꯔꯁꯤꯡ ꯑꯁꯤ ꯂꯧꯔꯦꯝꯕꯝ ꯄ꯭ꯔꯦꯅꯥ, ꯀꯩꯁꯥꯝ ꯀꯜꯄꯅꯥ, ꯕꯥꯔꯀꯥꯇꯨꯟ ꯈꯥꯅꯥꯝ, ꯁꯥꯄꯝ ꯀꯦꯕ꯭ꯔꯤꯌꯥ, ꯅꯤꯔꯨꯇꯥ ꯊꯧꯗꯥꯝ ꯑꯃꯁꯨꯡ ꯇꯣꯡꯕ꯭ꯔꯝ ꯕꯟꯗꯅꯥꯅꯤ꯫ ꯁ꯭ꯇꯦꯠ ꯑꯁꯤꯗꯒꯤ ꯅꯨꯄꯤ ꯀ꯭ꯔꯤꯀꯦꯇꯔ ꯇꯔꯨꯛꯄꯨ North East Senior Women's Gameꯗ ꯁꯔꯨꯛ ꯌꯥꯅꯅꯕ ꯈꯜꯂꯛꯄꯗ ꯃꯅꯤꯄꯨꯔ ꯀ꯭ꯔꯤꯀꯦꯠ ꯑꯦꯁꯣꯁꯤꯌꯦꯁꯟꯒꯤ ꯃꯥꯏꯀꯩꯗꯒꯤ ꯊꯥꯒꯠꯄ ꯐꯣꯡꯗꯣꯔꯛꯂꯤ꯫ ꯑꯣꯜ ꯏꯟꯗꯤꯌꯥ ꯐꯨꯠꯕꯣꯜ ꯐꯦꯗꯔꯦꯁꯟꯒꯤ ꯃꯤꯠꯌꯦꯡ ꯃꯈꯥꯗ ꯄꯟꯖꯥꯕꯀꯤ ꯍꯣꯁꯤꯌꯥꯔꯄꯨꯔ ꯗꯤꯁꯇ꯭ꯔꯤꯛꯇ ꯂꯩꯕ ꯔꯥꯝꯁꯥꯔ ꯁꯥꯍꯤꯕ ꯁ꯭ꯄꯣꯔꯠꯁ ꯁ꯭ꯇꯦꯗꯤꯌꯝꯗ ꯆꯠꯊꯔꯤꯕ ꯑꯟꯗꯔ 18 ꯏꯂꯤꯠ ꯂꯤꯒ 2026ꯀꯤ ꯉꯔꯥꯡ ꯁꯥꯟꯅꯈꯤꯕ ꯃꯦꯆꯇ ꯃꯅꯤꯄꯨꯔꯒꯤ ꯇꯤꯝ ꯑꯣꯏꯔꯤꯕ ꯇꯥꯏꯗꯥ ꯇꯧꯕꯣꯜ ꯑꯃꯁꯨꯡ ꯑꯁꯨꯐꯤ FA ꯃꯥꯎ ꯃꯥꯏ ꯄꯥꯛꯈ꯭ꯔꯦ꯫ ꯕꯤꯍꯥꯔꯒꯤ ꯔꯥꯖꯒꯤꯔ ꯁ꯭ꯄꯣꯔꯠꯁ ꯀꯝꯄ꯭ꯂꯦꯛꯁꯇ ꯊꯥ ꯑꯁꯤꯒꯤ 16 ꯑꯃꯁꯨꯡ 17ꯇ ꯄꯥꯡꯊꯣꯛꯀꯗꯕ ꯁꯦꯅꯤꯌꯔ ꯅꯦꯁꯅꯦꯜ ꯔꯒꯕꯤ ꯁꯦꯚꯦꯟꯁ ꯆꯦꯝꯄꯤꯌꯟꯁꯤꯞ 2026ꯇ ꯁꯔꯨꯛ ꯌꯥꯒꯗꯕ State Women's Team Selection Committee of Amateur Rugby Association of Manipurꯅ ꯈꯟꯈ꯭ꯔꯦ ꯍꯥꯏꯔꯤ꯫ ꯗꯦꯕ꯭ꯌꯨꯇꯦꯟꯠ ꯄꯦꯁꯔ ꯁꯀꯤꯕ ꯍꯨꯁꯦꯟ ꯑꯃꯁꯨꯡ ꯄ꯭ꯔꯐꯨꯜ ꯍꯤꯟꯁꯅ ꯋꯤꯀꯦꯠ ꯃꯔꯤ ꯃꯔꯤ ꯂꯧꯈꯤꯕꯒ ꯂꯣꯏꯅꯅ ꯉꯔꯥꯡ ꯔꯥꯖꯤꯕ ꯒꯥꯟꯙꯤ ꯏꯟꯇꯔꯅꯦꯁꯅꯦꯜ ꯁ꯭ꯇꯦꯗꯤꯌꯝꯗ ꯁꯥꯟꯅꯈꯤꯕ ꯏꯟꯗꯤꯌꯟ ꯄ꯭ꯔꯤꯃꯤꯌꯔ ꯂꯤꯒ 2026ꯀꯤ ꯃꯦꯆꯇ ꯁꯟꯔꯥꯏꯖꯔꯁ ꯍꯥꯏꯗ꯭ꯔꯕꯥꯗꯅ ꯔꯥꯖꯁꯊꯥꯟ ꯔꯣꯌꯦꯜꯁꯄꯨ ꯔꯟ 57ꯇ ꯆꯥꯎꯅ ꯃꯥꯏꯊꯤꯕ ꯄꯤꯕ ꯉꯝꯍꯟꯈ꯭ꯔꯦ꯫ ꯔꯟ 217 ꯇꯥꯟꯗꯨꯅ ꯕꯦꯠ ꯁꯥꯟꯅꯈꯤꯕ ꯔꯥꯖꯁꯊꯥꯟ ꯔꯣꯌꯦꯜꯁꯅ ꯕꯣꯜ 11 ꯈꯛꯀꯤ ꯁ꯭ꯄꯦꯁꯇ ꯃꯈꯣꯏꯒꯤ ꯋꯤꯀꯦꯠ ꯃꯔꯤ ꯑꯥꯎꯠ ꯑꯣꯏꯈꯤꯕꯅ ꯀꯥ ꯍꯦꯟꯅ ꯐꯤꯕꯝ ꯁꯣꯛꯅ ꯃꯈꯣꯏꯒꯤ ꯏꯅꯤꯡꯁ ꯍꯧꯈꯤ꯫ ꯏꯟꯗꯤꯌꯟ ꯑꯦꯊꯂꯦꯇꯤꯛꯁ ꯁꯦꯔꯤꯁ 4 ꯅꯣꯡꯃꯥꯏꯖꯤꯡ ꯅꯨꯃꯤꯠꯇ ꯃꯐꯝ ꯑꯁꯤꯒꯤ ꯕꯤꯔꯁꯥ ꯃꯨꯟꯗꯥ ꯁ꯭ꯇꯦꯗꯤꯌꯝꯗ ꯂꯣꯏꯁꯤꯟꯈ꯭ꯔꯦ꯫ ꯏꯟꯗꯤꯌꯟ ꯑꯦꯊꯂꯦꯇꯤꯛꯁ ꯁꯦꯔꯤꯁ ꯑꯁꯤꯗ ꯂꯩꯕꯥꯛ ꯑꯁꯤꯒꯤ ꯑꯦꯊꯂꯦꯠ 200 ꯍꯦꯟꯕꯅ ꯁꯔꯨꯛ ꯌꯥꯈꯤ꯫ ꯑꯦꯊꯂꯦꯇꯤꯛꯁ ꯐꯦꯗꯔꯦꯁꯟ ꯑꯣꯐ ꯏꯟꯗꯤꯌꯥꯅ ꯖꯔꯈꯟ ꯑꯦꯊꯂꯦꯇꯤꯛꯁ ꯑꯦꯁꯣꯁꯤꯌꯦꯁꯟꯒ ꯈꯨꯠꯁꯝꯅꯔꯒ ꯁꯤꯟꯈꯤꯕ ꯏꯚꯦꯟꯠ ꯑꯁꯤꯗ ꯅꯦꯁꯅꯦꯜ ꯑꯃꯁꯨꯡ ꯏꯟꯇꯔꯅꯦꯁꯅꯦꯜ ꯂꯦꯚꯦꯜꯒꯤ ꯁꯥꯟꯅꯔꯣꯏꯁꯤꯡ ꯁ꯭ꯇꯦꯠ ꯑꯃꯁꯨꯡ ꯏꯟꯁꯇꯤꯇ꯭ꯌꯨꯁꯅꯦꯜ ꯇꯤꯝꯁꯤꯡꯒꯤ ꯔꯤꯄ꯭ꯔꯖꯦꯟꯠ ꯇꯧꯈꯤ ꯍꯥꯏꯔꯤ꯫ ꯑꯍꯥꯟꯕ ꯐ꯭ꯔꯦꯟꯂꯤ ꯃꯦꯆꯇ ꯏꯟꯗꯤꯌꯥꯒꯤ U20 national women's ꯇꯤꯝꯅ ꯔꯁꯤꯌꯥꯒꯤ ꯃꯈꯨꯠꯇ ꯄꯥꯟꯁꯤꯜ 0-4ꯗ ꯆꯥꯎꯅ ꯃꯥꯏꯊꯤꯕ ꯅꯪꯈ꯭ꯔꯕ ꯃꯇꯨꯡ, ꯉꯁꯤ ꯑꯅꯤꯁꯨꯕ ꯃꯦꯆ ꯑꯣꯏꯅ ꯁꯣꯆꯤꯒꯤ ꯃꯟꯁꯦꯁꯇꯥ ꯐꯨꯠꯕꯣꯜ ꯁꯦꯟꯇꯔꯗ ꯁꯥꯟꯅꯔꯒꯅꯤ꯫ ꯃꯦꯆ ꯑꯁꯤ ꯉꯁꯤ ꯅꯨꯡꯊꯤꯜ ꯄꯨꯡ 2:30ꯗ ꯁꯥꯟꯅꯒꯅꯤ ꯑꯃꯁꯨꯡ ꯏꯟꯗꯤꯌꯟ ꯐꯨꯠꯕꯣꯜ ꯌꯨꯇ꯭ꯌꯨꯕ ꯆꯦꯅꯦꯜꯅ ꯂꯥꯏꯚ ꯁ꯭ꯇ꯭ꯔꯤꯝ ꯁꯟꯗꯣꯛꯀꯗꯧꯔꯤ꯫ ꯃꯅꯤꯄꯨꯔ ꯀ꯭ꯔꯤꯀꯦꯠ ꯑꯦꯁꯣꯁꯤꯌꯦꯁꯟꯅ ꯁꯤꯟꯗꯨꯅ ꯁꯥꯟꯅꯕ ꯍꯧꯔꯝꯂꯕ ꯃꯉꯥꯁꯨꯕ MNCA Under 14 Boys One Day Trophy and ꯑꯍꯨꯝꯁꯨꯕ MNCA Under 15 Girls One Day Trophy ꯊꯥ ꯑꯁꯤꯒꯤ 15ꯗꯒꯤ ꯃꯈꯥ ꯁꯥꯟꯅꯕ ꯍꯧꯔꯒꯅꯤ ꯍꯥꯏꯔꯤ꯫ ꯏꯪ ꯀꯨꯝꯖꯥ 2030 ꯀꯃꯟꯋꯦꯜꯊ ꯒꯦꯝꯁꯇ ꯂꯩꯕꯥꯛ ꯑꯁꯤꯒꯤ ꯌꯦꯜꯍꯧ ꯃꯁꯥꯟꯅ ꯑꯅꯤ ꯁꯣꯏꯗꯅ ꯌꯥꯎꯔꯕ ꯌꯥꯏ ꯍꯥꯏꯅ ꯌꯨꯅꯤꯌꯟ ꯁ꯭ꯄꯣꯔꯠꯁ ꯃꯤꯅꯤꯁꯇꯔ ꯃꯟꯁꯨꯈ ꯃꯟꯗꯥꯕꯤꯌꯥꯅ ꯐꯣꯡꯗꯣꯛꯈ꯭ꯔꯦ꯫ ꯃꯤꯅꯤꯁꯇꯔꯅ ꯒ꯭ꯂꯥꯁꯒꯣꯅ ꯌꯨꯝꯕꯨ ꯑꯣꯏꯅꯅꯕ ꯊꯧꯔꯥꯡ ꯇꯧꯔꯤꯕ 2026 ꯀꯃꯟꯋꯦꯜꯊ ꯒꯦꯝꯁ ꯑꯁꯤꯗ ꯃꯍꯥꯛꯀꯤ ꯍꯣꯀꯤ ꯑꯃꯁꯨꯡ ꯀ꯭ꯔꯤꯀꯦꯠ ꯃꯁꯥꯟꯅꯁꯤꯡꯁꯨ ꯌꯥꯎꯔꯒꯅꯤ ꯍꯥꯏꯅ ꯄꯥꯎꯗꯝꯈꯤ꯫ ꯃꯃꯥꯡ ꯆꯌꯣꯜꯗ ꯀꯃꯟꯋꯦꯜꯊ ꯁ꯭ꯄꯣꯔꯠ ꯗꯦꯂꯤꯒꯦꯁꯟ ꯑꯃ ꯃꯁꯤꯒꯤ ꯄ꯭ꯔꯁꯤꯗꯦꯟꯠ ꯗꯣꯅꯥꯜꯗ ꯔꯨꯀꯥꯔꯦ, CEO ꯀꯦꯇꯤ ꯁꯦꯠꯂꯤꯌꯔ, Director of Games and Insurance Darrell Hall, Director of Sports Ann Louise Morgan ꯑꯃꯁꯨꯡ ꯃꯦꯖꯔ ꯏꯚꯦꯟꯠꯁ ꯑꯦꯛꯁꯄꯔꯠ ꯅꯤꯌꯦꯜ ꯀꯥꯔꯅꯤꯅ ꯂꯨꯆꯤꯡꯗꯨꯅ ꯌꯨꯝꯕꯨ ꯁꯍꯔꯁꯤꯡꯒꯤ ꯁꯦꯝ ꯁꯥꯕꯒꯤ ꯊꯕꯛ ꯊꯧꯔꯝꯁꯤꯡꯁꯨ ꯌꯦꯡꯁꯤꯟꯈ꯭ꯔꯦ꯫ ꯏꯟꯗꯤꯌꯟ ꯁꯨꯄꯔ ꯂꯤꯒꯇ ꯇꯦꯕꯜꯒꯤ ꯃꯀꯣꯛ ꯆꯤꯡꯅꯕꯒꯤ ꯂꯝꯕꯤ ꯅꯛꯅ ꯂꯩꯈ꯭ꯔꯕꯁꯨ ꯕꯦꯡꯒꯂꯨꯔꯨ FCꯅ ꯔꯦꯅꯤꯗꯤ ꯁꯤꯡꯕꯨ ꯀꯣꯆꯀꯤ ꯃꯐꯝ ꯂꯧꯊꯣꯛꯈꯤꯕ ꯊꯧꯑꯣꯡ ꯑꯁꯤꯅ ꯏꯟꯗꯤꯌꯥꯒꯤ ꯐꯨꯠꯕꯣꯜ ꯑꯆꯥꯟ ꯃꯤꯔꯥꯏ ꯅꯥꯏꯕꯒꯤ ꯃꯇꯧ ꯑꯗꯨ ꯃꯈꯥ ꯆꯠꯊꯔꯤ ꯍꯥꯏꯕ ꯎꯠꯊꯣꯛꯆꯔꯦ ꯍꯥꯏꯕꯗꯨ ꯅꯧꯍꯧꯅꯅ ꯑꯃꯨꯛ ꯅꯤꯡꯁꯤꯡꯍꯟꯈ꯭ꯔꯦ꯫ ꯔꯦꯅꯤꯗꯤ ꯁꯤꯡꯕꯨ ꯕꯦꯡꯒꯂꯨꯔꯨ FCꯅ ꯃꯈꯣꯏꯒꯤ ꯍꯦꯗ ꯀꯣꯆꯀꯤ ꯃꯐꯝ ꯂꯧꯊꯣꯔꯛꯈꯤꯕ ꯑꯗꯨꯅ ꯐꯦꯃꯤꯂꯤꯌꯔ ꯑꯣꯏꯕ ꯏꯟꯗꯤꯌꯥꯒꯤ ꯐꯨꯠꯕꯣꯜꯗ ꯗꯤꯕꯦꯠ ꯑꯃ ꯑꯃꯨꯛ ꯂꯥꯛꯂꯤ꯫ ꯏꯟꯗꯤꯌꯥꯒꯤ ꯀꯣꯆꯁꯤꯡꯗ ꯆꯞ ꯃꯥꯟꯅꯅ ꯌꯦꯡꯕꯤꯕꯒꯤ ꯃꯍꯨꯠꯇ ꯐꯣꯔꯦꯟ ꯀꯣꯆꯁꯤꯡ ꯑꯍꯦꯟꯕ ꯄꯨꯛꯅꯤꯡ ꯆꯪꯂꯤꯕ ꯑꯁꯤꯗ ꯃꯣꯠ ꯀꯌꯥ ꯊꯝꯅꯔꯛꯂꯤ꯫ ꯏꯟꯗꯤꯌꯥꯒꯤ ꯐꯨꯠꯕꯣꯜꯗ ꯂꯩꯕꯥꯛ ꯑꯁꯤꯒꯤ ꯀꯣꯆꯁꯤꯡꯅ ꯃꯀꯣꯛ ꯆꯤꯡꯕ ꯃꯊꯧ ꯇꯥꯗꯕ꯭ꯔꯥ ꯍꯥꯏꯕ ꯋꯥꯍꯪ ꯀꯌꯥ ꯑꯃꯁꯨ ꯂꯥꯛꯅꯔꯤ꯫ ꯅꯤꯡꯊꯤꯅ ꯃꯊꯧ ꯇꯧꯔꯒꯁꯨ ꯔꯦꯅꯤꯗꯤꯕꯨ ꯍꯥꯏ ꯄ꯭ꯔꯣꯐꯥꯏꯜ ꯀꯣꯆ ꯑꯣꯏꯗꯕꯅ ꯃꯍꯥꯛꯀꯤ ꯍꯦꯗ ꯀꯣꯆꯀꯤ ꯖꯣꯕ ꯑꯗꯨ ꯃꯥꯡꯈꯤꯕꯅꯤ꯫ ꯄꯨꯋꯥꯔꯤ ꯑꯣꯏꯅ AFC women's ꯑꯦꯁꯤꯌꯥꯟ ꯀꯞ 2026ꯇ ꯀ꯭ꯋꯥꯂꯤꯐꯥꯏ ꯑꯣꯏꯈ꯭ꯔꯕ ꯃꯇꯨꯡ ꯏꯟꯗꯤꯌꯥꯒꯤ ꯅꯨꯄꯤ ꯐꯨꯠꯕꯣꯜ ꯀꯣꯆ ꯀ꯭ꯔꯤꯁꯄꯤꯟ ꯆꯦꯇ꯭ꯔꯤꯕꯨ ꯇꯣꯞ ꯔꯣꯜ ꯑꯗꯨꯗꯒꯤ ꯂꯧꯊꯣꯛꯇꯨꯅ ꯑꯦꯁꯤꯁꯇꯦꯟꯠ ꯀꯣꯆ ꯑꯣꯏꯅ ꯍꯥꯞꯈꯤ꯫ ꯃꯍꯥꯛꯀꯤ ꯃꯍꯨꯠꯇ ꯀꯣꯁꯇꯥꯔꯤꯀꯥꯒꯤ ꯑꯦꯃꯦꯂꯤꯌꯥ ꯚꯜꯕꯥꯔꯗꯤꯅ ꯁꯤꯟꯗꯨꯅ ꯑꯦꯁꯤꯌꯥꯟ ꯀꯞꯀꯤ ꯀꯦꯝꯄꯦꯟ ꯆꯠꯊꯈꯤꯕꯗ ꯖꯄꯥꯟꯗ 11-0ꯗ ꯃꯥꯏꯊꯤꯕ ꯅꯪꯗꯨꯅ ꯆꯥꯎꯅ ꯅꯤꯡꯕ ꯀꯥꯏꯈꯤꯕꯅꯤ꯫ Board of Control for Cricket in Indiaꯅ, BCCIꯒꯤ ꯅꯤꯡꯊꯧꯀꯥꯕ ꯅꯨꯃꯤꯠꯇ ꯒꯨꯖꯔꯥꯠ ꯇꯥꯏꯇꯟꯁ ꯑꯃꯁꯨꯡ ꯆꯦꯟꯅꯥꯏ ꯁꯨꯄꯔ ꯀꯤꯡꯁꯀꯤ ꯃꯦꯆꯁꯤꯡꯒꯤ ꯃꯇꯝ ꯑꯃꯁꯨꯡ ꯃꯐꯝ ꯑꯦꯄ꯭ꯔꯤꯜ 26ꯇꯒꯤ ꯒꯨꯖꯔꯥꯠꯀꯤ ꯃ꯭ꯌꯨꯅꯤꯁꯤꯄꯥꯜ ꯀꯣꯔꯄꯣꯔꯦꯁꯟ ꯃꯤꯈꯜꯅ ꯃꯔꯝ ꯑꯣꯏꯗꯨꯅ ꯑꯍꯣꯡꯕ ꯂꯩꯍꯟꯈ꯭ꯔꯦ꯫ ꯃꯤꯈꯜꯁꯤꯡ ꯑꯁꯤ ꯑꯍꯃꯗꯥꯕꯥꯗꯇ ꯅꯠꯇꯅ ꯁꯨꯔꯠ, ꯕꯥꯗꯣꯗꯔꯥ, ꯔꯥꯖꯀꯣꯠ, ꯚꯥꯕꯅꯒꯔ, ꯖꯥꯝꯅꯒꯔ, ꯀꯔꯝꯁꯥꯗ, ꯑꯅꯟꯗ, ꯒꯥꯟꯙꯤꯙꯥꯝ, ꯅꯗꯤꯌꯥꯗ, ꯅꯕꯁꯥꯔꯤ, ꯑꯇꯩ ꯑꯇꯩ ꯃꯐꯝꯁꯤꯡ ꯌꯥꯎꯅ ꯁꯍꯔ ꯀꯌꯥꯗ ꯄꯥꯡꯊꯣꯛꯅꯕ ꯁꯦꯝ ꯁꯥꯔꯤ꯫ ꯚꯣꯠ ꯃꯁꯤꯡ ꯊꯤꯕꯒꯤ ꯃꯇꯝꯅ ꯑꯦꯄ꯭ꯔꯤꯜ 28ꯗ ꯃꯇꯝ ꯂꯦꯞꯂꯤꯕꯅꯤ꯫ ꯏꯟꯗꯤꯌꯟ ꯁꯨꯄꯔ ꯂꯤꯒꯀꯤ ꯅꯍꯥꯟ ꯅꯣꯡꯃꯥꯏꯖꯤꯡ ꯅꯨꯃꯤꯠꯇ ꯀꯦꯔꯂꯥ ꯕ꯭ꯂꯥꯁꯇꯔꯅ ꯕꯦꯡꯒꯂꯨꯔꯨ FCꯒ ꯁꯥꯟꯅꯈꯤꯕ ꯃꯦꯆꯇ ꯀꯦꯔꯂꯥ ꯕ꯭ꯂꯥꯁꯇꯔꯒꯤ ꯗꯤꯐꯦꯟꯗꯔ ꯐꯥꯂꯧ ꯑꯦꯟꯗꯤꯌꯥꯌꯦꯗ ꯔꯦꯁꯤꯌꯦꯜ ꯑꯣꯏꯅ ꯆꯩ ꯊꯥꯡꯂꯛꯄꯒꯤ ꯊꯧꯗꯣꯛ ꯑꯃ ꯊꯣꯛꯈ꯭ꯔꯦ ꯍꯥꯏꯔꯤ꯫ ꯍꯥꯟꯅꯒꯤ ꯏꯟꯗꯤꯌꯥꯒꯤ ꯑꯃꯁꯨꯡ ꯃꯨꯝꯕꯥꯏ ꯏꯟꯗꯤꯌꯟꯁ ꯀꯦꯞꯇꯦꯟ ꯔꯣꯍꯤꯠ ꯁꯔꯃꯅ ꯃꯍꯥꯛꯀꯤ ꯃꯐꯩꯒꯟꯗ ꯅꯪꯂꯤꯕ ꯏꯟꯖꯨꯔꯤꯒꯤ ꯐꯤꯕꯝ ꯀꯌꯥꯝ ꯌꯥꯝꯅ ꯑꯔꯨꯕ ꯑꯣꯏꯔꯤꯕꯅꯣ ꯍꯥꯏꯕꯗꯨ ꯈꯪꯗꯣꯛꯅꯅꯕ ꯁ꯭ꯀꯦꯟ ꯇꯧꯔꯤ꯫ ꯂꯥꯛꯂꯤꯕ ꯁꯒꯣꯜꯁꯦꯟ ꯅꯨꯃꯤꯠꯇ ꯃꯨꯝꯕꯥꯏꯗ ꯄꯟꯖꯥꯕ ꯀꯤꯡꯁꯀ ꯁꯥꯟꯅꯒꯗꯕ ꯃꯨꯝꯕꯥꯏ ꯏꯟꯗꯤꯌꯟꯁꯀꯤ ꯃꯊꯪꯒꯤ ꯃꯦꯆꯇ ꯃꯍꯥꯛ ꯇꯤꯝꯗ ꯌꯥꯎꯒꯗ꯭ꯔꯥ ꯍꯥꯏꯕꯗꯨ ꯃꯍꯥꯛꯀꯤ ꯁ꯭ꯀꯦꯟꯒꯤ ꯔꯤꯖꯜꯠꯁꯤꯡꯒꯤ ꯃꯈꯥ ꯄꯣꯟꯒꯅꯤ ꯍꯥꯏꯔꯤ꯫ ꯘꯅꯥ ꯐꯨꯠꯕꯣꯜ ꯑꯦꯁꯣꯁꯤꯌꯦꯁꯟꯒꯤ ꯄꯥꯎ ꯃꯇꯨꯡ ꯏꯟꯅ ꯘꯅꯥ ꯄ꯭ꯔꯤꯃꯤꯌꯔ ꯂꯤꯒꯀꯤ ꯐꯨꯠꯕꯣꯂꯔ ꯗꯣꯃꯤꯅꯤꯛ ꯐ꯭ꯔꯤꯝꯄꯣꯡ ꯈꯨꯠꯂꯥꯏ ꯄꯥꯏꯕ ꯔꯣꯕꯔꯁꯤꯡꯅ ꯑꯦꯇꯦꯛ ꯆꯠꯊꯔꯛꯄꯗ ꯂꯩꯈꯤꯗ꯭ꯔꯦ ꯍꯥꯏꯔꯤ꯫ ꯃꯍꯥꯛꯀꯤ ꯇꯤꯝꯅ ꯅꯣꯡꯃꯥꯏꯖꯤꯡ ꯅꯨꯃꯤꯠꯇ ꯑꯋꯦ ꯃꯦꯆ ꯑꯃ ꯁꯥꯟꯅꯔꯨꯔꯕ ꯃꯇꯨꯡ ꯍꯜꯂꯛꯄꯗ ꯈꯨꯠꯂꯥꯏ ꯄꯥꯏꯕ ꯔꯣꯕꯔꯁꯤꯡꯅ ꯑꯦꯇꯦꯛ ꯑꯗꯨ ꯆꯠꯊꯔꯛꯈꯤꯕꯅꯤ꯫ ꯑꯃꯗꯤ ꯀꯣꯆꯤꯒꯤ ꯇꯤꯝ ꯀꯥꯂꯤꯅꯥ ꯔꯦꯟꯖꯔꯁꯅ ꯑꯍꯥꯟꯕ ꯔꯦꯗ ꯕꯨꯜ 4-2 ꯁ꯭ꯀꯣꯔ ꯅꯦꯁꯅꯦꯜ ꯆꯦꯝꯄꯤꯌꯟꯁꯤꯞꯀꯤ ꯇꯥꯏꯇꯜ ꯂꯧꯈ꯭ꯔꯦ꯫ ꯑꯃꯗꯤ JSW ꯁ꯭ꯄꯣꯔꯠꯁꯅ ꯀ꯭ꯔꯤꯀꯦꯠ ꯑꯦꯁꯣꯁꯤꯌꯦꯁꯟ ꯑꯣꯐ ꯕꯦꯡꯒꯣꯜꯗꯒꯤ CAB Bengal ꯄ꯭ꯔꯣ T20 ꯂꯤꯒꯀꯤꯗꯃꯛ commercial, marketing and optional partner ꯑꯣꯏꯅ ꯆꯍꯤ 3ꯒꯤ ꯃꯦꯟꯗꯦꯠ ꯑꯃ ꯐꯪꯈ꯭ꯔꯦ ꯍꯥꯏꯔꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ꯫ NSCN-IMꯅ KNA-Bꯒꯤ ꯀꯗꯔ ꯃꯔꯤ ꯍꯥꯠꯈ꯭ꯔꯦ꯫ ꯑꯦꯌꯥꯔꯄꯣꯔꯠꯀꯤ ꯑꯅꯧꯕ ꯇꯔꯃꯤꯅꯦꯜ ꯕꯤꯜꯗꯤꯡ ꯁꯦꯝꯒꯠꯄꯒꯤ ꯊꯕꯛꯁꯤꯡ ꯆꯤꯐ ꯃꯤꯅꯤꯁꯇꯔꯅ ꯌꯦꯡꯁꯤꯟꯈ꯭ꯔꯦ꯫ ꯑꯀꯛꯅꯕ ꯃꯇꯝꯒꯤ ꯃꯅꯨꯡꯗ NIAꯅ ꯊꯤꯒꯠꯄꯒꯤ ꯊꯕꯛ ꯆꯠꯊꯅꯅꯕ MLA RK ꯏꯃꯣꯅ ꯑꯃꯤꯠ ꯁꯥꯍꯗ ꯇꯛꯁꯤꯟꯈ꯭ꯔꯦ꯫ ꯃꯅꯤꯄꯨꯔꯗ ꯄ꯭ꯔꯤ ꯁꯦꯟꯁꯁ ꯏꯂꯦꯛꯇꯣꯔꯦꯜ ꯔꯤꯐꯣꯔꯝ ꯇꯧꯅꯅꯕꯁꯨ ꯌꯨꯅꯤꯌꯟ ꯍꯣꯝ ꯃꯤꯅꯤꯁꯇꯔꯗ ꯇꯛꯁꯤꯟꯈꯤ꯫ ꯊꯥꯡꯃꯩꯕꯟ ꯆꯩꯔꯥꯎ ꯆꯤꯡꯗ ꯂꯩꯕ ꯑꯊꯧꯕꯁꯤꯡꯒꯤ ꯈꯨꯕꯝꯗ ꯃꯤꯌꯥꯝꯅ ꯏꯀꯠ ꯂꯩꯀꯠ ꯇꯝꯈ꯭ꯔꯦ꯫ ꯉꯁꯤ ꯑꯌꯨꯛ ꯄꯨꯡ 5ꯗꯒꯤ ꯅꯨꯡꯊꯤꯜ ꯄꯨꯡ 5 ꯐꯥꯎꯕ ꯀꯥꯔꯐ꯭ꯌꯨ ꯀꯣꯝꯊꯣꯛꯂꯤ꯫ NRC update ꯇꯧꯔꯕ ꯃꯇꯨꯡ ꯁꯦꯟꯁꯁ ꯄꯥꯡꯊꯣꯛꯍꯟꯅꯅꯕ ꯀꯣꯔꯠꯇ ꯋꯥꯀꯠꯂꯒꯅꯤ ꯍꯥꯏꯅ ꯂꯨꯞ 14ꯅ ꯐꯣꯡꯗꯣꯔꯛꯂꯤ꯫ ꯒꯧꯔ ꯆꯩꯔꯥꯎꯕꯅ ꯂꯥꯛꯄꯗ ꯃꯤꯌꯥꯝꯗ ꯌꯥꯏꯐ ꯄꯥꯎꯖꯦꯜ ꯄꯤꯔꯛꯂꯤ꯫ CPI ꯃꯅꯤꯄꯨꯔꯅ ꯇ꯭ꯔꯣꯡꯂꯥꯎꯕꯤꯒꯤ ꯊꯧꯗꯣꯛꯀꯤ ꯃꯥꯌꯣꯛꯇ ꯋꯥꯀꯠ ꯈꯣꯡꯖꯪ ꯆꯪꯁꯤꯟꯈ꯭ꯔꯦ꯫ ꯇꯤꯜꯍꯧ ꯃꯤꯁꯤꯡꯒꯤ ꯑꯥꯏꯗꯦꯟꯇꯤꯇꯤ, ꯗꯤꯒꯅꯤꯇꯤ ꯑꯃꯗꯤ ꯍꯛꯄꯨ ꯀꯩꯗꯧꯅꯨꯡꯗ ꯁꯔꯦꯟꯗꯔ ꯇꯧꯔꯣꯏ ꯍꯥꯏꯅ KCPꯅ ꯐꯣꯡꯗꯣꯔꯛꯂꯤ꯫ ꯑꯃꯗꯤ ꯃꯤꯑꯣꯠ ꯃꯤꯅꯩ, ꯃꯤꯍꯥꯠ ꯃꯤꯄꯨꯟ ꯂꯩꯕ ꯂꯝꯗꯝꯗ ꯄꯤꯁ ꯀꯩꯗꯧꯅꯨꯡꯗ ꯂꯩꯔꯣꯏ ꯍꯥꯏꯅ KCP ꯑꯄꯨꯟꯕꯅ ꯐꯣꯡꯗꯣꯛꯈ꯭ꯔꯦ꯫ ꯂꯣꯏꯅꯅ ꯇ꯭ꯔꯣꯡꯂꯥꯎꯕꯤꯒꯤ ꯃꯤꯍꯥꯠ ꯌꯦꯜꯍꯧꯃꯤ ꯃꯨꯠꯊꯅꯅꯕ ꯆꯪꯁꯤꯜꯂꯛꯄ ꯂꯥꯜꯂꯣꯡ ꯍꯥꯏꯅ ꯁꯣꯔꯦꯄꯥꯅ ꯐꯣꯡꯗꯣꯔꯛꯂꯤ꯫ ꯄꯤꯖꯔꯤꯕ ꯄꯥꯎꯁꯤꯡ ꯑꯁꯤꯒ ꯂꯣꯏꯅꯅ ꯅꯨꯡꯇꯤꯒꯤ ꯐꯣꯡꯂꯤꯕ ꯄꯥꯎꯆꯦꯁꯤꯡꯗꯒꯤ ꯂꯧꯊꯣꯛꯆꯕ ꯃꯔꯨꯑꯣꯏꯕ ꯄꯥꯎꯁꯤꯡ ꯃꯤꯌꯥꯝꯗ ꯄꯤꯖꯕ ꯂꯣꯏꯁꯤꯟꯖꯔꯤ꯫ ꯃꯈꯥ ꯇꯥꯔꯛꯄꯗ ꯃꯇꯝ ꯃꯇꯝꯒꯤ ꯋꯥꯐꯝ ꯔꯥꯁꯤꯐꯜꯒꯤ ꯊꯧꯔꯝ ꯑꯃꯨꯛ ꯅꯤꯔꯃꯂꯥ ꯊꯥꯡꯖꯝꯗꯒꯤ ꯃꯌꯥꯝ ꯄꯨꯟꯅ ꯇꯥꯃꯤꯟꯅꯁꯤ꯫ ꯄꯨꯝꯅꯃꯛꯄꯨ ꯍꯧꯖꯤꯛꯀꯤꯗꯤ ꯄꯨꯁꯄꯔꯥꯅꯤ ꯂꯥꯏꯁ꯭ꯔꯝꯅ ꯑꯃꯨꯛ ꯍꯟꯅ ꯈꯨꯔꯨꯝꯖꯔꯤ꯫ ꯑꯃꯨꯛꯀ ꯍꯟꯅ ꯃꯤꯠꯌꯦꯡ ꯇꯥꯕꯤꯔꯤꯕ ꯑꯃꯗꯤ ꯇꯥꯕꯤꯔꯤꯕꯁꯤꯡꯕꯨ ꯅꯤꯔꯃꯂꯥ ꯊꯥꯡꯖꯝꯅ ꯇꯔꯥꯝꯅ ꯑꯣꯛꯆꯔꯤ, ꯀꯣꯛꯅꯧꯅ ꯈꯨꯔꯨꯝꯖꯔꯤ꯫ ꯄꯨꯗꯨꯅ ꯂꯥꯛꯆꯔꯤꯕ ꯑꯁꯤ ꯃꯇꯝ ꯃꯇꯝꯒꯤ ꯋꯥꯐꯝ ꯑꯃꯗꯤ ꯔꯥꯁꯤꯐꯜ꯫ ꯉꯁꯤꯒꯤ ꯃꯇꯝ ꯃꯇꯝꯒꯤ ꯋꯥꯐꯝꯗ ꯋꯥꯊꯣꯛ ꯑꯃꯒꯤ ꯋꯥꯔꯣꯏꯁꯤꯟ ꯂꯣꯏꯗ꯭ꯔꯤꯉꯩ ꯋꯥꯊꯣꯛ ꯑꯃ ꯊꯣꯛꯂꯤꯕꯁꯤ ꯂꯧꯇꯨꯅꯕꯗꯒꯤꯔꯥ? ꯃꯅꯤꯄꯨꯔꯒꯤ ꯃꯤꯌꯥꯝꯅ ꯃꯤꯇꯣꯞ ꯍꯥꯟꯅ ꯈꯟꯗꯣꯛꯂꯕ ꯃꯇꯨꯡ ꯌꯨꯝꯀꯣꯛ ꯃꯤꯁꯤꯡ ꯊꯤꯒꯗꯕꯅꯤ, ꯏꯂꯤꯒꯦꯜ ꯏꯃꯤꯒ꯭ꯔꯦꯟꯠꯁꯤꯡ ꯈꯟꯗꯣꯛꯇꯅ ꯌꯨꯝꯀꯣꯛ ꯃꯤꯀꯣꯛ ꯊꯤꯕ ꯌꯥꯔꯣꯏ ꯍꯥꯏꯕ ꯃꯤꯌꯥꯝꯒꯤ ꯋꯥꯀꯠ ꯈꯣꯡꯖꯪ ꯆꯠꯊꯔꯤꯉꯩ ꯆꯩꯔꯛꯇ ꯏꯂꯤꯒꯦꯜ ꯏꯃꯤꯒ꯭ꯔꯦꯟꯠ ꯆꯤꯟ ꯀꯨꯀꯤ ꯖꯣ ꯅꯥꯔꯀꯣ ꯇꯦꯔꯣꯔꯤꯁꯠꯁꯤꯡꯅ ꯇ꯭ꯔꯣꯡꯂꯥꯎꯕꯤꯗ ꯂꯩꯕ ꯃꯩꯇꯩꯒꯤ ꯌꯨꯝ ꯑꯃꯗ ꯕꯣꯝꯒꯤ ꯑꯦꯇꯦꯛ ꯆꯠꯊꯔꯛꯈꯤꯕꯗ ꯏꯃꯨꯡꯗ ꯇꯨꯝꯗꯨꯅ ꯂꯩꯕ ꯑꯉꯥꯡ ꯑꯄꯤꯛꯈꯛ ꯃꯆꯤꯟ ꯃꯅꯥꯎ ꯍꯥꯠꯈꯤꯕ, ꯃꯃꯥꯕꯨꯅ ꯇꯝꯊꯤꯅ ꯁꯣꯛꯍꯟꯈꯤꯕ ꯊꯧꯗꯣꯛ ꯑꯗꯨꯗ ꯈꯣꯏꯁꯥꯎꯅꯔꯕ ꯃꯤꯌꯥꯝꯅ ꯈꯣꯡꯖꯪ ꯆꯠꯊꯔꯛꯄꯗ ꯃꯐꯝ ꯑꯗꯨꯗ ꯂꯩꯕ CRPFꯀꯤ ꯃꯥꯏꯀꯩꯗꯒꯤ ꯃꯤꯌꯥꯝꯗ ꯑꯇꯠ ꯑꯈꯝ ꯂꯩꯇꯅ ꯅꯣꯡꯃꯩ ꯀꯥꯞꯁꯤꯟꯗꯨꯅ ꯃꯤꯑꯣꯏ ꯑꯍꯨꯝꯒꯤ ꯄꯨꯟꯁꯤ ꯄꯤꯈꯝꯅꯍꯟꯈꯤꯕ, ꯑꯗꯨꯒ ꯃꯤꯑꯣꯏ 26 ꯄꯨꯕ ꯄꯨꯟꯅ ꯑꯁꯣꯛ ꯑꯄꯟ ꯅꯪꯍꯟꯈꯤꯕꯗꯨ ꯇꯧꯒꯦ ꯌꯥꯎꯅ ꯇꯧꯈꯤꯕ꯭ꯔꯥ? ꯕꯣꯝꯒꯤ ꯑꯦꯇꯦꯛ ꯑꯃꯗꯤ CRPFꯀꯤ ꯃꯥꯏꯀꯩꯗꯒꯤ ꯅꯣꯡꯃꯩ ꯀꯥꯞꯈꯤꯕ ꯑꯗꯨꯗ ꯁꯤꯈꯤꯕ ꯑꯉꯥꯡ ꯑꯅꯤ ꯌꯥꯎꯔꯒ ꯄꯨꯟꯅ ꯃꯤꯑꯣꯏ ꯃꯉꯥ ꯁꯨꯈ꯭ꯔꯦ꯫ ꯇ꯭ꯔꯣꯡꯂꯥꯎꯕꯤꯒꯤ ꯊꯧꯗꯣꯛꯅ ꯃꯔꯝ ꯑꯣꯏꯔꯒ ꯃꯤꯇꯣꯞꯁꯤꯡ ꯈꯟꯗꯣꯛꯇ꯭ꯔꯤꯉꯩꯗ ꯁꯦꯟꯁꯁ ꯄꯥꯡꯊꯣꯛꯄ ꯌꯥꯔꯣꯏ ꯍꯥꯏꯕ ꯃꯤꯌꯥꯝꯒꯤ ꯈꯣꯡꯖꯪ ꯅꯥꯊꯩꯍꯜꯂꯛꯈꯤꯕ ꯑꯁꯤ ꯂꯥꯏꯕꯛ ꯊꯤꯕꯅꯤ꯫ ꯁ꯭ꯇꯦꯠ ꯑꯁꯤꯗ ꯊꯣꯛꯄ ꯊꯧꯗꯣꯛ ꯋꯥꯊꯣꯛꯁꯤꯡꯒꯤ ꯃꯇꯝ ꯃꯇꯝꯒꯤ ꯑꯣꯏꯅ ꯃꯤꯌꯥꯝꯅ ꯏꯍꯧꯒꯤ ꯋꯥꯔꯣꯏꯁꯤꯟ ꯄꯨꯔꯛꯇ꯭ꯔꯤꯉꯩ ꯆꯩꯔꯛꯇ ꯑꯅꯧꯕ ꯋꯥꯊꯣꯛ ꯑꯃ ꯑꯃꯨꯛ ꯊꯣꯛꯂꯛꯄ ꯃꯇꯝꯗ ꯍꯥꯟꯅꯒꯤ ꯏꯁꯨ ꯑꯗꯨꯒꯤ ꯄꯥꯟꯗꯝ ꯐꯪꯗ꯭ꯔꯤꯉꯩꯗ ꯈꯣꯡꯖꯪ ꯑꯗꯨ ꯅꯥꯊꯩꯔꯒ ꯑꯅꯧꯕ ꯏꯁꯨ ꯑꯗꯨꯗ ꯍꯨꯝꯗꯨꯅ ꯆꯠꯈꯤꯕꯗꯒꯤ ꯏꯁꯨꯁꯤꯡ ꯋꯥꯔꯣꯏꯁꯤꯟ ꯄꯨꯔꯛꯄ ꯉꯝꯗꯅꯕꯒꯤ ꯃꯔꯝ ꯑꯣꯏꯍꯜꯂꯤꯕ ꯑꯁꯤ ꯀꯔꯤꯒꯤꯅꯣ? ꯏꯁꯨ ꯑꯃꯗꯒꯤ ꯏꯁꯨ ꯑꯃ ꯊꯣꯛꯇꯨꯅ ꯂꯣꯏꯈꯝ ꯅꯥꯏꯗꯕ ꯋꯥꯊꯣꯛ ꯂꯥꯟꯊꯣꯛꯁꯤꯡꯅ ꯃꯤꯌꯥꯝꯕꯨ ꯈꯥ ꯔꯥꯏ ꯈꯪꯍꯟꯗ꯭ꯔꯤꯕꯁꯤ ꯂꯩꯉꯥꯛꯄꯁꯤꯡꯒꯤ ꯆꯧꯀ꯭ꯔꯤ ꯅꯣꯝꯗꯅꯕ ꯍꯣꯠꯅꯕꯒꯤ ꯂꯧꯇꯨꯅꯕ ꯃꯑꯣꯡꯗꯒꯤ ꯑꯣꯏꯍꯜꯂꯤꯕ꯭ꯔꯥ ꯍꯥꯏꯕꯗꯨ ꯃꯤꯌꯥꯝꯅ ꯅꯩꯅꯐꯝ ꯊꯣꯛꯏ꯫ ꯂꯩꯉꯥꯛꯂꯣꯟꯒꯤ ꯊꯧꯒꯥꯏ ꯄꯥꯡꯕꯁꯤꯡꯅ ꯂꯩꯕꯥꯛ ꯑꯃꯁꯨꯡ ꯃꯤꯌꯥꯝꯒꯤ ꯏꯁꯨꯁꯤꯡ ꯊꯣꯛꯂꯛꯄꯗ ꯃꯇꯝ ꯆꯥꯅ ꯋꯥꯔꯣꯏꯁꯤꯟ ꯄꯨꯔꯛꯅꯕ ꯍꯣꯠꯅꯕꯒꯤ ꯃꯍꯨꯠ ꯅꯝꯁꯤꯟꯗꯨꯅ ꯊꯝꯕꯒꯤ ꯆꯠꯅꯕꯤ ꯂꯩꯔꯤꯕ ꯃꯈꯩ ꯁ꯭ꯇꯦꯠ ꯑꯁꯤꯗ ꯇꯪꯗꯨ ꯂꯩꯇꯥꯕ ꯄꯨꯔꯛꯄ ꯉꯝꯂꯣꯏ꯫ ꯂꯩꯉꯥꯛꯄꯁꯤꯡꯒꯤ ꯄꯣꯂꯤꯁꯤ ꯑꯃꯁꯨꯡ ꯊꯧꯑꯣꯡ ꯊꯧꯁꯤꯜꯅ ꯃꯤꯌꯥꯝꯒꯤ ꯑꯅꯤꯡꯕ ꯑꯄꯥꯝꯕꯒꯤ ꯃꯥꯌꯣꯛꯇ ꯂꯩꯔꯛꯄ ꯃꯇꯝꯗ ꯂꯩꯉꯥꯛꯀꯤ ꯊꯧꯁꯤꯜ ꯑꯗꯨꯗ ꯃꯤꯌꯥꯝꯒꯤ ꯈꯣꯡꯖꯪ ꯆꯪꯊꯔꯛꯄ ꯍꯥꯏꯕꯁꯤ ꯍꯧꯅꯁꯥꯅꯤ꯫ ꯁ꯭ꯇꯦꯠ ꯑꯁꯤꯒꯤ ꯃꯤꯌꯥꯝꯒꯤ ꯃꯥꯌꯣꯛꯇ ꯊꯣꯛꯂꯤꯕ ꯊꯧꯗꯣꯛ ꯋꯥꯊꯣꯛꯁꯤꯡ ꯑꯗꯨ ꯂꯩꯉꯥꯛꯄꯁꯤꯡꯒꯤ ꯊꯧꯁꯤꯜ ꯁꯣꯏꯕꯗꯒꯤ ꯑꯣꯏꯍꯜꯂꯛꯈꯤꯕꯅꯤ꯫ ꯂꯩꯉꯥꯛꯄꯁꯤꯡꯅ ꯃꯤꯌꯥꯝꯒꯤ ꯋꯥꯀꯠ ꯈꯣꯜꯂꯥꯎ ꯇꯥꯕꯒ ꯏꯔꯣꯏꯅꯅ ꯈꯣꯡ ꯊꯥꯡꯂꯕꯗꯤ ꯊꯣꯛꯍꯟꯅꯤꯡꯗꯕ ꯊꯧꯗꯣꯛꯁꯤꯡ ꯊꯣꯛꯍꯟꯗꯕ ꯉꯝꯒꯅꯤ꯫ ꯂꯩꯉꯥꯛꯄꯁꯤꯡꯒꯤ ꯋꯥꯈꯜꯂꯣꯟꯗ ꯃꯈꯣꯏꯅ ꯃꯤꯌꯥꯝꯒꯤ ꯃꯊꯛꯇ ꯂꯩꯕꯅꯤ, ꯃꯈꯣꯏꯅ ꯍꯥꯏꯕ ꯏꯟꯒꯗꯕꯅꯤ ꯍꯥꯏꯗꯨꯅ ꯂꯣ ꯃꯈꯨꯠꯇ ꯄꯥꯏꯁꯤꯟꯗꯨꯅ ꯅꯝꯐꯨ ꯁꯥꯐꯨꯒꯤ ꯊꯧꯑꯣꯡꯁꯤꯡꯗꯒꯤ ꯂꯩꯉꯥꯛ ꯑꯃꯗꯤ ꯃꯤꯌꯥꯝ ꯑꯅꯤꯒꯤ ꯃꯔꯛꯇ ꯑꯐꯕ ꯃꯔꯤ ꯊꯝꯕ ꯉꯝꯗꯕꯗꯒꯤ ꯂꯩꯉꯥꯛꯅ ꯑꯃ, ꯃꯤꯌꯥꯝꯅ ꯑꯃ ꯇꯧꯅꯤꯡꯕ ꯇꯧꯅꯤꯡꯕ ꯇꯧꯕꯗ ꯃꯅꯤꯡ ꯇꯝꯅꯔꯛꯈꯤꯕꯗꯒꯤ ꯂꯝꯗꯝ ꯑꯁꯤꯒꯤ ꯃꯄꯤ ꯃꯄꯥ ꯄꯥꯟꯗꯕ ꯄꯥꯡꯈꯛꯅꯔꯦ꯫ ꯁ꯭ꯇꯦꯠ ꯑꯁꯤꯒꯤ ꯌꯦꯜꯍꯧ ꯃꯤꯌꯥꯝꯒꯤ ꯃꯤꯇꯣꯞ ꯏꯂꯤꯒꯦꯜ ꯏꯃꯤꯒ꯭ꯔꯦꯟꯠꯁꯤꯡꯅ ꯃꯤꯁꯤꯡ ꯍꯦꯟꯗꯨꯅ ꯌꯦꯜꯍꯧꯃꯤꯁꯤꯡꯒꯤ ꯀꯥꯡꯈꯨꯜ ꯃꯨꯠꯈꯤꯕ ꯌꯥꯕꯒꯤ ꯐꯤꯕꯝꯗ ꯂꯩꯔꯛꯂꯤ꯫ ꯐꯤꯕꯝ ꯑꯁꯤꯗꯒꯤ ꯐꯨꯔꯨꯞ ꯑꯃꯒꯤ ꯌꯦꯜꯍꯧꯃꯤꯁꯤꯡꯒꯤ ꯁꯛꯇꯝ ꯀꯟꯖꯅꯕ, ꯗꯦꯃꯣꯒ꯭ꯔꯥꯐꯤꯛ ꯏꯝꯕꯦꯂꯦꯟꯁ ꯑꯣꯏꯔꯛꯄ ꯑꯃꯗꯤ ꯆꯥꯎꯈꯠꯂꯣꯟꯗ ꯑꯀꯥꯏꯕ ꯊꯣꯛꯂꯛꯈꯤꯕ ꯑꯁꯤꯗꯒꯤ ꯀꯟꯖꯅꯕ ꯃꯤꯌꯥꯝꯅ ꯃꯤꯇꯣꯞ ꯈꯟꯗꯣꯛꯇ꯭ꯔꯤꯉꯩ ꯌꯨꯝꯀꯣꯛ ꯑꯃꯁꯨꯡ ꯃꯤꯀꯣꯛ ꯊꯤꯕ ꯌꯥꯔꯣꯏ ꯍꯥꯏꯕ ꯑꯀꯟꯕ ꯈꯣꯜꯂꯥꯎ ꯂꯩꯔꯤꯕꯁꯤ ꯂꯩꯉꯥꯛꯅ ꯂꯨꯝꯅ ꯂꯧꯕꯒ ꯂꯣꯏꯅꯅ ꯊꯕꯛꯇ ꯑꯣꯟꯊꯣꯛꯅꯕ ꯍꯣꯠꯅꯐꯝ ꯊꯣꯛꯏ꯫ ꯐꯨꯔꯨꯞ ꯑꯃꯁꯨꯡ ꯌꯦꯜꯍꯧꯃꯤꯁꯤꯡꯒꯤ ꯀꯥꯡꯈꯨꯜ ꯃꯨꯠꯈꯤꯕ ꯇꯥꯔꯕꯗꯤ ꯂꯩꯉꯥꯛꯄꯁꯤꯡ ꯐꯝꯕꯥꯜꯁꯨ ꯃꯤꯇꯣꯞꯅ ꯃꯨꯟꯈꯤꯒꯅꯤ ꯍꯥꯏꯕꯗꯨ ꯂꯩꯉꯥꯛꯄꯁꯤꯡꯅ ꯈꯪꯐꯝ ꯊꯣꯛꯇꯕ꯭ꯔꯥ? ꯃꯁꯤꯅꯤ ꯄꯨꯖꯔꯛꯂꯤꯕ ꯃꯇꯝ ꯃꯇꯝꯒꯤ ꯋꯥꯐꯝꯗ꯫ ꯃꯈꯥ ꯇꯥꯔꯛꯄꯗ ꯔꯥꯁꯤꯐꯜ ꯑꯃꯨꯛ ꯇꯥꯃꯤꯟꯅꯁꯤ꯫ ꯔꯥꯁꯤꯐꯜ ꯑꯁꯤꯕꯨ ꯏꯕꯤꯔꯛꯄ ꯗꯣꯛꯇꯔ ꯋꯥꯡꯈꯦꯝ ꯖꯤꯕꯣꯜ ꯁꯤꯡ, ꯑꯦꯁꯤꯁꯇꯦꯟꯠ ꯄ꯭ꯔꯣꯐꯦꯁꯔ, ꯕꯥꯏꯑꯣꯇꯦꯛ, ꯖꯦꯅꯤꯝꯁ, ꯆꯤꯡꯃꯩꯔꯣꯡ, ꯏꯝꯐꯥꯜ꯫ ꯉꯁꯤ ꯇꯥꯡ 14, ꯊꯥ 4, ꯏꯪ 2026, ꯂꯩꯕꯥꯛꯄꯣꯛꯄ ꯅꯨꯃꯤꯠ, ꯁꯖꯤꯕꯨꯒꯤ 27ꯅꯤ ꯄꯥꯟꯕ ꯅꯨꯃꯤꯠ ꯑꯁꯤꯒꯤ ꯔꯥꯁꯤꯐꯜ꯫ ꯑꯍꯥꯟꯕꯗ ꯃꯦꯁ ꯔꯥꯁꯤ, ꯂꯥꯏꯕꯛ ꯐꯕ, ꯃꯤꯌꯥꯝꯅ ꯆꯥꯟꯕꯤꯕ, ꯏꯃꯨꯡ ꯃꯅꯨꯡ ꯋꯥꯈꯜ ꯇꯥꯅꯕ, ꯑꯔꯥꯞꯄꯗꯒꯤ ꯀꯥꯟꯅꯕ ꯐꯪꯖꯕ ꯅꯨꯃꯤꯠꯅꯤ꯫ ꯑꯣꯏꯖꯕ ꯇꯥꯟꯕꯗ ꯈꯨꯠꯆꯥꯎ ꯊꯥꯍꯧꯔꯣ꯫ ꯂꯩꯁꯥ ꯄꯥꯈꯪꯁꯤꯡꯒꯤ ꯑꯣꯏꯅ ꯅꯨꯡꯁꯤꯕꯅ ꯆꯥꯟꯕꯤꯒꯅꯤ꯫ ꯕ꯭ꯔꯤꯁ ꯔꯥꯁꯤꯗ ꯋꯥꯈꯜ ꯂꯩꯅ ꯊꯧ ꯄꯥꯡꯒꯗꯕ ꯑꯃꯗꯤ ꯏꯃꯨꯡ ꯃꯅꯨꯡ ꯆꯥꯟꯅꯅ ꯑꯣꯏꯖꯕ ꯇꯥꯟꯒꯗꯕ ꯅꯨꯃꯤꯠꯅꯤ꯫ ꯅꯨꯃꯤꯠ ꯌꯨꯡꯕꯗꯒꯤꯗꯤ ꯑꯅꯝ ꯇꯥꯟꯕꯅ ꯃꯥꯡꯖꯒꯅꯤ꯫ ꯆꯦꯛꯁꯤꯜꯂꯨ꯫ ꯂꯩꯁꯥ ꯄꯥꯈꯪꯁꯤꯡꯒꯤ ꯑꯣꯏꯅ ꯂꯥꯏꯕꯛ ꯐꯒꯅꯤ꯫ ꯃꯤꯊꯨꯟ ꯔꯥꯁꯤ, ꯌꯦꯛꯅꯕ ꯉꯝꯖꯗꯨꯅ ꯑꯐꯕ ꯊꯕꯛ ꯂꯥꯏꯅ ꯄꯥꯡꯒꯅꯤ꯫ ꯁꯦꯜ ꯊꯨꯝꯁꯨ ꯀꯥꯟꯅꯒꯅꯤ꯫ ꯊꯤꯕ ꯍꯨꯝꯕ ꯀꯜꯂꯕꯗꯤ ꯈꯨꯔꯧ ꯊꯥꯡꯕ ꯂꯩꯔꯔꯣꯏ꯫ ꯃꯤꯡꯆꯠꯇꯨꯝ ꯐꯪꯖꯒꯅꯤ꯫ ꯂꯩꯁꯥ ꯄꯥꯈꯪꯁꯤꯡꯒꯤ ꯑꯣꯏꯅ ꯅꯨꯡꯁꯤꯕꯅ ꯆꯥꯟꯕꯤꯒꯅꯤ꯫ ꯀꯔꯀꯠ ꯔꯥꯁꯤꯗ ꯈꯥꯡꯕ ꯀꯟꯕ, ꯋꯥ ꯌꯥꯝꯅ ꯉꯥꯡꯗꯕ ꯑꯃꯗꯤ ꯃꯤꯋꯥ ꯊꯣꯏꯅ ꯂꯧꯗꯕꯅ ꯎꯀꯜ ꯑꯣꯏꯒꯗꯕ ꯅꯨꯃꯤꯠꯅꯤ꯫ ꯅꯆꯥ ꯅꯅꯥꯏ ꯅꯠꯇ꯭ꯔꯒ ꯃꯤꯌꯥꯝ ꯂꯣꯏꯅꯕ ꯐꯩ꯫ ꯂꯩꯁꯥ ꯄꯥꯈꯪꯁꯤꯡꯒꯤ ꯑꯣꯏꯅ ꯄꯨꯛꯅꯤꯡ ꯂꯩꯇꯥꯅ ꯂꯩꯌꯨ꯫ ꯁꯤꯡꯍ ꯔꯥꯁꯤ ꯅꯤꯡꯕ ꯊꯨꯡꯒꯅꯤ, ꯆꯥꯗꯤꯡ ꯍꯟꯊꯒꯅꯤ, ꯃꯤꯌꯥꯝꯅ ꯌꯥꯅꯕ ꯆꯠꯆꯕꯅ ꯂꯥꯏ ꯒꯨꯔꯨꯅ ꯆꯥꯟꯕꯤꯒꯅꯤ꯫ ꯂꯧꯁꯤꯡ ꯈꯔ ꯁꯣꯜꯂꯤ, ꯅꯣꯂꯨꯛꯅ ꯆꯠꯄꯅ ꯑꯣꯏꯖꯒꯅꯤ꯫ ꯂꯩꯁꯥ ꯄꯥꯈꯪꯁꯤꯡꯒꯤ ꯑꯣꯏꯅ ꯃꯥꯏ ꯄꯥꯛꯀꯅꯤ꯫ ꯀꯟꯌꯥ ꯔꯥꯁꯤꯗ ꯅꯤꯡꯕ ꯊꯨꯡꯒꯅꯤ, ꯃꯤꯆꯪ ꯍꯦꯟꯒꯠꯀꯅꯤ, ꯑꯅꯧꯕ ꯑꯁꯥꯒ ꯇꯥꯎꯖꯒꯅꯤ꯫ ꯑꯁꯥꯎꯕ ꯐꯤꯡꯕꯅꯗꯤ ꯅꯨꯡꯉꯥꯏꯐꯝ ꯈꯪꯂꯣꯏ, ꯑꯔꯪ ꯑꯔꯥꯛ ꯄꯤꯊꯣꯛꯀꯅꯨ꯫ ꯂꯩꯁꯥ ꯄꯥꯈꯪꯁꯤꯡꯒꯤ ꯑꯣꯏꯅ ꯃꯥꯏ ꯄꯥꯛꯆꯒꯅꯤ꯫ ꯇꯨꯂꯥ ꯔꯥꯁꯤ ꯅꯤꯡꯕ ꯂꯣꯏꯅ ꯊꯨꯡꯗ꯭ꯔꯕꯁꯨ ꯂꯥꯏ ꯒꯨꯔꯨꯅꯗꯤ ꯆꯥꯟꯕꯤꯒꯅꯤ꯫ ꯏꯃꯨꯡ ꯃꯅꯨꯡ ꯅꯨꯡꯁꯤꯅꯅ ꯊꯧ ꯄꯥꯡꯃꯤꯟꯅꯒꯅꯤ꯫ ꯑꯐꯕ ꯂꯧꯁꯤꯡꯁꯨ ꯐꯪꯒꯅꯤ꯫ ꯅꯛꯅꯕꯁꯤꯡꯅ ꯆꯥꯟꯕꯤꯒꯅꯤ꯫ ꯂꯩꯁꯥ ꯄꯥꯈꯪꯁꯤꯡꯒꯤ ꯑꯣꯏꯅ ꯅꯤꯡꯕꯅ ꯑꯃ ꯑꯣꯏꯒꯅꯤ꯫ ꯕ꯭ꯔꯤꯁꯤꯛ ꯔꯥꯁꯤ ꯋꯥꯈꯜ ꯐꯥꯊꯅ ꯍꯥꯟꯅꯗꯩ ꯄꯥꯡꯂꯛꯄ ꯅꯠꯇꯅ ꯑꯅꯧꯕ ꯊꯧꯔꯝ ꯄꯥꯡꯗꯕ ꯐꯩ꯫ ꯃꯤꯇꯣꯞ ꯊꯥꯖꯗ꯭ꯔꯕ, ꯅꯔꯜ ꯆꯦꯛꯁꯤꯟꯖꯔꯕ ꯊꯣꯏꯅ ꯀꯥꯟꯅꯖꯒꯅꯤ꯫ ꯂꯩꯁꯥ ꯄꯥꯈꯪꯁꯤꯡꯒꯤ ꯑꯣꯏꯅ ꯄꯨꯛꯆꯦꯜ ꯆꯥꯎꯊꯣꯛꯎ꯫ ꯙꯅꯨ ꯔꯥꯁꯤ ꯂꯥꯏꯕꯛ ꯐꯒꯅꯤ, ꯅꯤꯡꯕ ꯃꯄꯥ ꯆꯥꯅ ꯑꯐꯕ ꯃꯐꯝ ꯀꯟꯒꯅꯤ, ꯋꯥꯈꯜ ꯊꯣꯛꯀꯅꯤ, ꯅꯊꯛ ꯊꯣꯡꯕ ꯑꯃꯗꯤ ꯃꯔꯨꯞ ꯃꯄꯥꯡꯅ ꯌꯥꯅꯕ ꯃꯣꯡꯍꯥꯗꯕ ꯐꯒꯅꯤ꯫ ꯂꯩꯁꯥ ꯄꯥꯈꯪꯁꯤꯡꯒꯤ ꯑꯣꯏꯅ ꯅꯤꯡꯕ ꯊꯨꯡꯒꯅꯤ꯫ ꯃꯀꯔ ꯔꯥꯁꯤ ꯑꯐꯕ ꯃꯤꯡꯆꯠ ꯐꯪꯒꯅꯤ, ꯂꯥꯏ ꯒꯨꯔꯨꯅ ꯆꯥꯟꯕꯤꯒꯅꯤ, ꯂꯟ ꯆꯪꯒꯅꯤ, ꯊꯧꯅꯥ ꯐꯨꯗꯣꯛꯄꯒꯤ ꯀꯥꯟꯅꯖꯒꯅꯤ, ꯑꯐ ꯑꯄꯨꯟꯒꯤ ꯊꯕꯛꯇꯁꯨ ꯃꯥꯏ ꯄꯥꯛꯀꯅꯤ, ꯂꯩꯁꯥ ꯄꯥꯈꯪꯁꯤꯡꯒꯤ ꯑꯣꯏꯅ ꯏꯀꯥꯏ ꯈꯨꯝꯅꯕꯤꯒꯅꯤ꯫ ꯀꯨꯝꯚ ꯔꯥꯁꯤ ꯍꯔꯥꯎꯕ ꯅꯨꯡꯉꯥꯏꯕ ꯑꯐꯕ ꯂꯧꯁꯤꯡ ꯇꯥꯟꯁꯤꯟꯕ ꯉꯝꯒꯗꯕ ꯅꯨꯃꯤꯠꯅꯤ꯫ ꯃꯍꯨ ꯆꯥꯎꯕꯅ ꯇꯥꯊꯤ ꯌꯦꯠꯅꯕꯅ ꯅꯔꯜꯗ ꯇꯥꯟꯅꯒꯅꯤ꯫ ꯂꯥꯏꯊꯣꯛꯄ ꯌꯥꯗꯦ, ꯂꯩꯁꯥ ꯄꯥꯈꯪꯁꯤꯡꯒꯤ ꯑꯣꯏꯅ ꯃꯥꯏ ꯄꯥꯛꯀꯅꯤ꯫ ꯑꯔꯣꯏꯕꯗ ꯃꯤꯅ ꯔꯥꯁꯤ ꯅꯛꯅꯕꯒꯤ ꯃꯇꯦꯡ ꯂꯧꯕ ꯀꯥꯟꯅꯒꯅꯤ꯫ ꯃꯤꯌꯥꯝ ꯄꯨꯟꯕꯅ ꯅꯆꯥꯛ ꯅꯔꯜꯁꯨ ꯆꯥꯎꯈꯠꯀꯅꯤ꯫ ꯑꯅꯝ ꯇꯥꯟꯅꯔꯕꯗꯤ ꯀꯣꯛ ꯁꯥꯒꯅꯤ꯫ ꯌꯦꯛꯅꯕꯅ ꯅꯔꯜꯗ ꯌꯦꯡꯊꯤ꯫ ꯂꯩꯁꯥ ꯄꯥꯈꯪꯁꯤꯡꯒꯤ ꯑꯣꯏꯅ ꯅꯨꯡꯁꯤꯕꯅꯗꯤ ꯆꯥꯜꯂꯤ꯫ ꯃꯁꯤꯅꯤ ꯄꯨꯖꯔꯛꯂꯤꯕ ꯃꯇꯝ ꯃꯇꯝꯒꯤ ꯋꯥꯐꯝ ꯔꯥꯁꯤꯐꯜ ꯅꯨꯡꯇꯤꯒꯤ ꯐꯣꯡꯂꯤꯕ ꯄꯥꯎꯆꯦꯁꯤꯡꯗꯒꯤ ꯂꯧꯊꯣꯛꯆꯕ ꯃꯔꯨꯑꯣꯏꯕ ꯄꯥꯎ ꯇꯥꯕꯤꯔꯤꯕ ꯑꯃꯗꯤ ꯃꯤꯠꯌꯦꯡ ꯇꯥꯕꯤꯔꯤꯕꯁꯤꯡꯕꯨ ꯅꯤꯔꯃꯂꯥ ꯊꯥꯡꯖꯝꯅ ꯑꯃꯨꯛꯀ ꯍꯟꯅ ꯈꯨꯔꯨꯝꯖꯔꯤ꯫ ꯂꯦꯡꯁꯤꯟꯕꯤꯔꯛꯁꯤ, ꯂꯦꯡꯁꯤꯟꯕꯤꯔꯛꯁꯤ, Mindful Wellness Centre, Homeopathy, Yoga and Naturopathy, RIMS Road, opposite Babina Diagnostic, Imphal. ꯃꯐꯝ ꯑꯁꯤꯗ ꯌꯣꯒꯥ ꯑꯃꯗꯤ ꯅꯦꯆꯔꯣꯄꯦꯊꯤꯒꯤ ꯀꯟꯁꯜꯇꯦꯁꯟ ꯇꯧꯕꯒꯤ ꯈꯨꯗꯣꯡꯆꯥꯕ ꯂꯩꯖꯩ꯫ ꯊꯦꯔꯥꯄ꯭ꯌꯨꯇꯤꯛ ꯌꯣꯒꯥ ꯁꯦꯁꯟ ꯊꯝꯖꯔꯤ꯫ Acupuncture, acupressure, massage therapy, electrotherapy, physical therapy, practices of mental well-being, diet ꯑꯃꯗꯤ ꯂꯥꯏꯐꯁ꯭ꯇꯥꯏꯜꯒꯤ counselling, cupping therapy, steam bath ꯍꯥꯏꯔꯤꯕꯁꯤꯡ ꯑꯁꯤꯗ ꯅꯠꯇꯅ ꯇꯣꯉꯥꯟ ꯇꯣꯉꯥꯟꯕ ꯇ꯭ꯔꯤꯠꯃꯦꯟꯠ ꯈꯔꯁꯨ ꯂꯩꯖꯔꯤ꯫ Obesity, arthritis, frozen shoulder, cervical pain, back pain, Bell's palsy, migraine, sinusitis, sciatica, post stroke rehabilitation, diabetes mellitus, insomnia, stress and anxiety, depression, PCOD ꯍꯥꯏꯔꯤꯕ ꯂꯥꯏꯅꯥꯁꯤꯡ ꯑꯁꯤ ꯑꯗꯣꯝꯅ ꯃꯥꯌꯣꯛꯅꯕꯤꯕ ꯇꯥꯔꯒꯗꯤ Mindful Wellness Centre, Homeopathy, Yoga and Naturopathy, RIMS ꯔꯣꯗꯇ ꯂꯩꯕ ꯕꯕꯤꯅꯥ ꯗꯥꯏꯒꯅꯣꯁꯇꯤꯛꯀꯤ ꯍꯦꯛ ꯃꯥꯌꯣꯛꯅꯕꯗ ꯂꯩꯖꯔꯤ꯫ ꯇꯣꯉꯥꯟ ꯇꯣꯉꯥꯟꯕ ꯂꯥꯏꯅꯥ ꯀꯌꯥꯗꯁꯨ ꯂꯥꯌꯦꯡꯅꯅꯕ꯫